YouTube channel asibu thwai hapiri mikong sa khwai kuna mukki makomda toluna nai khap sajloina wakang tu tararona duna iko reida lona kurumjari akuna mamangna thamjakiba leng loimeren mikhei chamani pani makha chathajarakpada ngasigi takaktam akuna yangki mathoi subdagina chamani pan phawgi marakta leiba mikhei relsing adu thamnana bona jage ahanmuktada yangki mathoi subda tamlel changchok oilibi haibasi wanglorda पागल मालेम ले कोई पुंग मस्जिद संदोक्तुना लेरिबा तरक लाइजे पाक असिगी मसक लौदुना पाकना लाइजे सिंगी पाक चांदो अचौबा सिबु मानबीदुना इरेइ मलाइरे मिगी लांग सायोंदुना इपाक तो नाकपी बसु ओइंगम लिबिनी हाइबता याकिनी थोसुबदा सिंगा लेमा तखेंपी हाइबसिगी मतांगा ताइबुंग मियोइबना सिरमदाई मतमदा थवाइना एक्सामु खाइनेरमदाई गी मिकुप्ता पिशुम अनि की कारकते यौरबदा इमानंग थवाइबा हक्चांगदगी सेतो खाइदोकनरदुना पोबीख्रगे हाइबसु नतिकनी पोबीदना थवाइगा हक्चांग ताइसिन बिदुना ताइबंग पानबा कानाबसु पुंसी नुंसांग खोया तुसितना पालनबेखिसु ननिंग तंबिरिबिनी हाइबसी वाहि परेंग मतेक असिना फोंदोकपिरी यांखै हुमदोय सुबदा सिंगनांग युमचाव सोलिबी हाइबसिगी मतांगदा सिंगनांग कौबा सिदबु मपुगी मखुथा नापी सिंगनांग असिगी मतोलना यामना थोटना निंगथि थोयना ngौबगुमना ताइबंग पुनमकी थवाइबु असुम्बा असेंबगी मसक तालिबा पोट सककुमना पासोटकुमना तरु तरुबा अंगौबा तेरागी नत्रगा लसिंगी मपोलगुमना यामना यांगबा अमदि तगुप तरेंगबा ओइहनबिनी हाइबिरी यांखै मरी सुबदा कलाक यंथांग हाइलिपी हाइबसिगी वांगलोलदा तेंगबान बदलेरिबा थवाइ पानबा पुनमक असि ताइबंग मपुनदी तसेंग मैरागुम पुक्सेल मक्त्रबा अममम ओइना लंगना फोंबिरक्लबसु खांगु थक्तगी फत्तबा लिचत चटपसिंग अमदि नत्तबा मियेंग येंगबसिंगबु थौरबा कराक अमदि येनगी मखोंगा पानबा येंथांगना हाइबगुम हाइदतपिनी हाइबदि अदुगुम्बा थवाइसिंगबु खांगु थक्ता मपुनसि लोमहनबा ngambini हाइबबु मतांग असिदा फोंदोकपिबनी यांखै मंगा सुबदा लोइपी चिंगा लांगथाकपी हाइबसिगी मतांगदा थमजगे तेंगबानबगी मपु याइ बिरेल सिदबा मपु महागी नोंगदम लोइरदना नोंका लंबी चटलगदबा ताइबंगना मागे अरोइबा मतम सिरमदाइदा पिसुम अनिगी कारकता लेंथोकपिरक्तुना ताइबंग थमोइबु खुदुम चनसिंदुना ओइदबा ताइबंग सक्तम कया लांगबिदुना नुंगाइबा कुमै कया उटपिदुना लौनम लांग थाक्तुना थवाइबा फाननबा होनबिरिबिनी हाइबबु मतांगसिदा फोंदोकपिबनी असुमना यांखै तरुक सुबदा पिसुम यौलौ साथौपी हाइबसिगी वांगलोल अमुक थमजगे ताइबंग ओइबा कनागी अरोइबा मतम मदुना लांगलबदा इमाले मिरेन सिदबी महाना खमनुंग की कोई लवोनबी की सक्तम लौदुना उमंगी सा सिंगबो सदानबगुमना सदानबना थौबगुम हाइबदी कोई तान तानदना फादना पुबगुमना सिरगदबा ताइबंग मी अदुगी पिसुम अनिदा तोंगदुना मिहुल थाहुल पुनमकपु कौखत्तुना थवाइ लौथोकपा ngambini हाइबगी सा थौबगुम थौरिबिनी हाइना अवांग वांगलोंदा फोंदोकपिबनी मथंगदा यांखै तरेत सुबदा तेटनौ लांगपल कोइखनपी हाइबसिगी वांगलोल थमजगे तेटनौ लांगपल हाइबदी योटना साबा योटली कोलु कयाना कोइसिंदुना खाजिंदुना पोलांग सेबगुम योटकुमना कल्लबा नोंगदम मपुगी लांग ताइबंग पुनसिबो इकोइ कोइना खाजिंदुना इमानगी नथा नोंगदा लेंहंदना खल्लिबिनी हाइबदी पोक्लबसु नतंबाक्ता सिरबसु नथा नोंगदा इमा नंगोंदगी नाथैदुना ताइबंग कानाना खक पनखै वांगमलाना चटंगमखिदरी हाइबबु मतांगसिदा फोंदोकपिबनी यांखै निपाल सुबदा जोइनौ सवा पौलोनपी हाइबसिगी वांगलोलदा मुक थमजगे ताइबंग पानबा सिदा खोंदारखिबा थवाइ पानबा पुनमक असि नोंगदम मपुना करिगुम्बा थौथांग मालेमदा हिंदुना लेरिङैदा पांथोकचरुननबगिदमक्ता यामना तांगलबा मपोक अमममदा पोकहनबिरखिबनी
ꯑꯗꯨꯒꯨꯝꯕ ꯇꯥꯡꯂꯕ ꯄꯨꯟꯁꯤ ꯑꯗꯨꯕꯨ ꯆꯣꯏꯅꯧ ꯍꯥꯏꯕꯗꯤ ꯃꯃꯜ ꯇꯥꯡꯂꯕ ꯁꯅꯥꯒ ꯄꯥꯟꯗꯝ ꯂꯧꯕꯤꯕꯅꯤ꯫ ꯑꯁꯨꯝꯅ ꯁꯅꯥꯕꯨ ꯃꯩꯗ ꯏꯛꯂꯒ ꯍꯦꯟꯅ ꯃꯆꯨ ꯁꯦꯡꯂꯛꯄꯒꯨꯝꯅ ꯐꯨꯗꯣꯡꯂꯕ ꯁꯅꯥ ꯇꯥꯏꯕꯪ ꯑꯁꯤ ꯄꯨꯟꯁꯤ ꯑꯁꯤꯕꯨ ꯑꯔꯦꯝꯕ ꯀꯥꯟꯅꯗꯕꯗ ꯃꯥꯡꯈꯤꯗꯅꯕ ꯇꯥꯏꯕꯪ ꯐꯧꯔꯣꯟ ꯂꯣꯜꯂꯤꯕꯅꯤ ꯍꯥꯏꯕꯗꯤ ꯑꯔꯥꯟꯕ ꯂꯝꯆꯠ ꯆꯠꯈꯤꯗꯅꯕ ꯑꯃꯗꯤ ꯑꯆꯪꯕ ꯊꯋꯥꯏ ꯑꯣꯏꯅꯅꯕ ꯃꯥꯂꯦꯝ ꯂꯩꯃ ꯁꯤꯗꯕꯤꯅ ꯁꯦꯟꯅꯗꯨꯅ ꯂꯩꯕꯤꯔꯤꯌꯦ ꯍꯥꯏꯕꯕꯨ ꯃꯇꯥꯡ ꯑꯁꯤꯗ ꯐꯣꯡꯗꯣꯛꯄꯤꯕꯅꯤ꯫ 54 ꯁꯨꯕꯗ ꯅꯨꯡꯉꯣꯜ ꯌꯥꯏꯊꯣꯡ ꯃꯤꯊꯦꯝꯄꯤ ꯍꯥꯏꯕꯁꯤꯒꯤ ꯋꯥꯡꯂꯣꯜꯗ ꯑꯃꯨꯛ ꯊꯝꯖꯒꯦ꯫ ꯇꯥꯏꯕꯪ ꯑꯩꯈꯣꯏꯅ ꯁꯤꯔꯝꯗꯥꯏꯗ ꯊꯋꯥꯏ ꯄꯨꯛꯅꯨꯡꯗ ꯇꯥꯏꯕꯪ ꯍꯛꯆꯥꯡ ꯊꯥꯗꯣꯛꯂꯁꯤꯔꯥ ꯊꯥꯗꯣꯛꯀꯨꯝꯁꯤꯔꯥ ꯍꯥꯏꯅ ꯃꯑꯣꯟ ꯈꯜꯂꯤꯕ ꯊꯋꯥꯏ ꯑꯣꯏꯕ ꯄꯨꯝꯅꯃꯛꯄꯨ ꯅꯨꯡꯁꯤꯕ ꯇꯥꯏꯕꯪ ꯁꯛꯇꯝ ꯂꯥꯡꯗꯨꯅ ꯅꯥꯎꯁꯨꯝꯗꯨꯅ ꯅꯥꯎꯊꯦꯝꯗꯨꯅ ꯋꯥꯈꯜ ꯄꯨꯛꯅꯤꯡ ꯑꯣꯜꯍꯟꯕꯤꯗꯨꯅ ꯌꯥꯏꯕꯤꯔꯦꯜ ꯁꯤꯗꯕ ꯃꯄꯨ ꯃꯥꯒꯤ ꯃꯅꯥꯛꯇ ꯄꯨꯕꯤꯔꯤꯕꯅꯤ ꯍꯥꯏꯕꯕꯨ ꯇꯥꯛꯄꯤꯔꯤ꯫ ꯃꯊꯪꯗ 50 ꯁꯨꯕꯗ ꯂꯩꯂꯛ ꯁꯥꯂꯪ ꯁꯤꯜꯂꯤꯄꯤ ꯍꯥꯏꯕꯁꯤꯒꯤ ꯋꯥꯡꯂꯣꯜꯗ ꯅꯣꯡꯗꯝꯕ ꯃꯄꯨꯅ ꯅꯣꯡꯗꯝꯕꯤꯗꯨꯅ ꯈꯨꯟꯗꯥ ꯂꯩꯇꯥꯗꯨꯅ ꯂꯦꯡꯂꯤ ꯄꯥꯜꯂꯤꯕ ꯊꯋꯥꯏ ꯄꯥꯟꯕ ꯈꯨꯗꯤꯡꯃꯛꯅ ꯂꯩꯔꯤꯕ ꯑꯃꯗꯤ ꯂꯩꯉꯝꯗ꯭ꯔꯕ ꯇꯦꯡꯕꯥꯟꯕꯒꯤ ꯃꯐꯝ ꯈꯨꯗꯤꯡꯃꯛ ꯁꯤꯟꯕ ꯊꯨꯡꯅ ꯂꯩꯕꯤꯔꯤꯕꯅꯤ꯫ ꯇꯥꯏꯕꯪ ꯊꯋꯥꯏꯁꯤꯡꯅ ꯇꯥꯏꯕꯪ ꯍꯛꯆꯥꯡ ꯈꯨꯗꯤꯡꯗ ꯌꯥꯎꯗꯨꯅ ꯇꯥꯏꯕꯪ ꯄꯥꯟꯕꯁꯤꯡꯕꯨ ꯑꯍꯤꯡꯕ ꯑꯣꯏꯍꯟꯕꯒꯨꯝꯅ ꯏꯃꯥ ꯂꯩꯃꯔꯦꯜ ꯁꯤꯗꯕꯤ ꯃꯍꯥꯛꯁꯨ ꯇꯥꯏꯕꯪ ꯄꯥꯟꯕꯁꯤꯒꯤ ꯂꯦꯡꯂꯤ ꯄꯥꯜꯂꯤꯕ ꯈꯨꯗꯤꯡꯗ ꯌꯥꯎꯕꯤꯔꯤꯕꯅꯤ ꯑꯃꯗꯤ ꯂꯩꯔꯛ ꯊꯣꯡꯒꯥꯜ ꯈꯨꯗꯤꯡꯗꯁꯨ ꯁꯤꯟꯕ ꯊꯨꯡꯂꯤꯕꯅꯤ ꯍꯥꯏꯕꯕꯨ ꯃꯇꯥꯡ ꯑꯁꯤꯗ ꯐꯣꯡꯗꯣꯛꯄꯤꯕꯅꯤ꯫ ꯃꯊꯪꯗ 61 ꯁꯨꯕꯗ ꯈꯣꯡꯄꯥꯜ ꯁꯥꯂꯪ ꯌꯥꯜꯂꯤꯄꯤ ꯍꯥꯏꯕꯁꯤꯒꯤ ꯋꯥꯡꯂꯣꯜ ꯊꯝꯖꯒꯦ꯫ ꯇꯦꯡꯕꯥꯟꯕꯁꯤꯗ ꯂꯩꯔꯤꯕ ꯃꯥꯂꯦꯝꯒꯤ ꯃꯐꯝ ꯈꯨꯗꯤꯡꯗ ꯁꯤꯟꯕ ꯊꯨꯡꯅ ꯁꯟꯗꯣꯛꯇꯨꯅ ꯆꯦꯜꯂꯤꯕ ꯏꯔꯝ ꯈꯣꯡꯂꯝ ꯑꯆꯧꯕ ꯑꯃꯗꯤ ꯃꯆꯥ ꯀꯌꯥ ꯑꯁꯤꯗ ꯏꯃꯥ ꯅꯪꯅ ꯂꯩꯕꯒꯨꯝꯅ ꯇꯥꯏꯕꯪ ꯍꯛꯆꯥꯡꯒꯤ ꯏꯔꯝ ꯈꯣꯡꯂꯝ ꯑꯣꯏꯔꯤꯕ ꯁꯤꯡꯂꯤ ꯅꯥꯎꯔꯤ ꯃꯆꯥ ꯑꯆꯧꯕ ꯈꯥꯛꯇꯅ ꯏꯅ ꯁꯤꯟꯕ ꯊꯨꯡꯅ ꯌꯧꯔꯤꯕ ꯑꯁꯤꯗ ꯏꯒꯤ ꯃꯃꯥ ꯏꯃꯥ ꯅꯍꯥꯛꯅ ꯁꯤꯟꯕ ꯊꯨꯡꯅ ꯁꯟꯗꯣꯛꯇꯨꯅ ꯊꯋꯥꯏꯕꯨ ꯅꯥꯎꯌꯣꯛ ꯅꯥꯎꯀꯣꯟꯕꯤꯔꯤꯕꯅꯤ ꯍꯥꯏꯕꯕꯨ ꯑꯋꯥꯡꯕ ꯃꯤꯠꯌꯦꯡꯗ ꯄꯥꯎꯗꯝꯖꯕꯅꯤ꯫ 62 ꯁꯨꯕꯗ ꯌꯣꯏꯄꯨ ꯂꯣꯏꯅꯨ ꯊꯨꯃꯣꯏꯄꯤ ꯍꯥꯏꯕꯁꯤꯒꯤ ꯋꯥꯡꯂꯣꯜꯗ ꯌꯣꯏꯄꯨ ꯌꯣꯏꯍꯦꯜ ꯇꯥꯜꯂꯛꯄ ꯍꯥꯏꯕꯗꯤ ꯑꯩꯈꯣꯏꯅ ꯄꯨꯟꯁꯤ ꯃꯊꯣꯠ ꯀꯥꯔꯛꯄ ꯑꯗꯨꯒꯨꯝꯕ ꯃꯇꯥꯡꯗꯨꯗ ꯑꯁꯤꯒꯨꯝꯕ ꯃꯇꯝ ꯃꯊꯣꯠ ꯀꯥꯔꯛꯄꯒꯤ ꯋꯥꯈꯜ ꯂꯧꯁꯤꯡ ꯄꯨꯛꯅꯤꯡ ꯍꯨꯔꯕ ꯁꯛꯄꯥꯟ ꯑꯃꯗꯤ ꯁꯑꯣꯡ ꯁꯥꯕꯥꯅ ꯂꯩꯇꯦꯡ ꯑꯣꯏꯗꯨꯅ ꯃꯇꯝ ꯂꯩꯕ ꯀꯤꯕꯤꯛꯇ ꯃꯊꯣꯠ ꯀꯥꯔꯛꯄꯤꯗ ꯑꯣꯏꯗꯨꯅ ꯇꯥꯏꯕꯪꯒꯤ ꯍꯛꯆꯥꯡꯗ ꯆꯥꯅꯗꯕ ꯌꯥꯗ꯭ꯔꯕ ꯂꯣꯏꯅꯥꯏꯗ꯭ꯔꯕ ꯊꯨꯝꯒꯤ ꯃꯁꯛꯄꯨꯁꯨ ꯑꯣꯏꯕꯤꯅꯤ ꯍꯥꯏꯕꯕꯨ ꯃꯇꯥꯡ ꯑꯁꯤꯗ ꯐꯣꯡꯗꯣꯛꯄꯤꯕꯅꯤ꯫ 63 ꯁꯨꯕꯗ ꯇꯥꯏꯕꯪ ꯊꯋꯥꯏ ꯂꯤꯛꯂꯦꯡꯕꯤ ꯍꯥꯏꯕꯁꯤꯒꯤ ꯃꯇꯥꯡꯗ ꯑꯃꯨꯛ ꯊꯝꯖꯒꯦ꯫ ꯅꯣꯡꯗꯝꯕ ꯃꯄꯨ ꯌꯥꯏꯕꯤꯔꯦꯜ ꯁꯤꯗꯕ ꯃꯍꯥꯛꯅ ꯅꯣꯡꯗꯝꯕꯤꯗꯨꯅ ꯑꯣꯏꯍꯜꯂꯤꯕ ꯇꯦꯡꯕꯥꯟꯕꯁꯤꯗ ꯂꯩꯔꯤꯕ ꯊꯋꯥꯏ ꯄꯥꯟꯕ ꯄꯨꯝꯅꯃꯛ ꯑꯁꯤꯒꯤ ꯑꯔꯦꯞꯄ ꯃꯊꯧꯗꯥꯡ ꯑꯃꯃꯝ ꯄꯥꯡꯊꯣꯛꯍꯟꯕꯤꯗꯨꯅ ꯑꯃꯅ ꯑꯃꯒꯤ ꯃꯇꯦꯡ ꯂꯧꯅꯗꯨꯅ ꯇꯥꯏꯕꯪꯄꯥꯜ ꯑꯁꯤꯗ ꯄꯨꯟꯅ ꯍꯤꯡꯃꯤꯟꯅꯔꯤꯕ ꯊꯋꯥꯏ ꯄꯥꯟꯕ ꯄꯨꯝꯅꯃꯛꯄꯨ ꯏꯃꯥ ꯅꯪꯅ ꯂꯤꯛ ꯂꯦꯡꯕꯒꯨꯝꯅ ꯄꯔꯦꯡ ꯅꯥꯏꯅ ꯊꯝꯂꯤꯕꯅꯤ ꯍꯥꯏꯕꯗꯤ ꯑꯃꯅ ꯑꯃꯕꯨ ꯆꯥꯍꯟꯗꯨꯅ ꯑꯃꯅ ꯑꯃꯒꯤ ꯃꯔꯨꯝ ꯊꯨꯞꯅ ꯍꯤꯡꯍꯜꯂꯤꯕꯅꯤ ꯍꯥꯏꯕꯕꯨ ꯃꯇꯥꯡ ꯑꯁꯤꯗ ꯐꯣꯡꯗꯣꯛꯄꯤꯕꯅꯤ꯫ ꯃꯊꯪꯗ 69 ꯁꯨꯕꯗ ꯇꯝꯄ ꯅꯄꯥꯜ ꯎꯅꯥꯏ ꯇꯄꯤ ꯍꯥꯏꯕꯁꯤꯒꯤ ꯋꯥꯡꯂꯣꯜꯗ ꯍꯦ ꯇꯦꯡꯕꯥꯟꯕꯒꯤ ꯃꯃꯥ ꯑꯣꯏꯕꯤ ꯏꯃꯥ ꯅꯪꯒꯤ ꯅꯁꯛꯇꯤ ꯑꯁꯤꯅꯤ ꯍꯥꯏꯕ ꯃꯁꯛ ꯇꯥꯡꯗꯥꯡꯕ ꯂꯦꯞꯇꯕꯤꯅꯤ ꯑꯣꯏꯅꯤꯡꯕꯇ ꯑꯣꯏꯔꯤꯕꯅꯤ ꯇꯦꯡꯕꯥꯟꯕꯗ ꯂꯩꯔꯤꯕ ꯊꯋꯥꯏ ꯄꯥꯟꯕ ꯑꯃꯗꯤ ꯄꯥꯟꯗꯕ ꯃꯇꯤꯛ ꯃꯌꯥꯏ ꯍꯦꯟꯗꯣꯛ ꯊꯣꯏꯗꯣꯛꯄꯤ ꯑꯣꯏꯕꯤꯅꯤ ꯎꯃꯛ ꯑꯣꯏꯔꯕꯁꯨ ꯎꯒꯨꯝꯅ ꯁꯛꯐꯝ ꯑꯣꯏꯗꯕꯤꯅꯤ ꯍꯥꯏꯕꯕꯨ ꯃꯇꯥꯡ ꯑꯁꯤꯗ ꯐꯣꯡꯗꯣꯛꯄꯤ꯫ 65 ꯁꯨꯕꯗ ꯄꯥꯃꯦꯜ ꯅꯂꯥ ꯂꯤꯆꯠꯇꯕꯤ ꯍꯥꯏꯕꯁꯤꯒꯤ ꯃꯇꯥꯡꯗ ꯑꯃꯨꯛ ꯊꯝꯖꯒꯦ꯫ ꯃꯥꯂꯦꯝ ꯇꯥꯏꯕꯪꯄꯥꯜ ꯑꯁꯤꯗ ꯍꯧꯔꯤꯕ ꯎꯄꯥꯜ ꯈꯨꯗꯤꯡꯒꯤ ꯆꯥꯎꯕꯗꯒꯤ ꯆꯥꯎꯔꯕ ꯑꯃꯗꯤ ꯄꯤꯛꯄꯗꯒꯤ ꯄꯤꯛꯈ꯭ꯔꯕ ꯎꯄꯥꯜ ꯍꯥꯏꯕ ꯈꯨꯗꯤꯡꯃꯛꯀꯤ ꯃꯥꯂꯦꯝ ꯂꯩꯃꯥꯏꯗ ꯃꯔꯥ ꯆꯠꯇꯨꯅ ꯃꯥꯂꯦꯝꯗ ꯁꯧꯗꯨꯅ ꯆꯩꯉꯥꯛ ꯑꯣꯏꯗꯨꯅ ꯍꯧꯔꯤꯕ ꯉꯥꯛꯇꯅꯤ꯫ ꯑꯗꯨꯒꯨꯝꯕ ꯄꯥꯃꯦꯜ ꯎ ꯍꯥꯏꯕꯗꯨ ꯑꯣꯏꯔꯕꯁꯨ ꯇꯣꯝꯊꯤꯟ ꯑꯣꯏꯅ ꯑꯉꯛꯄ ꯆꯪꯕ ꯃꯇꯤꯛ ꯃꯌꯥꯏ ꯎꯠꯊꯣꯛꯅ ꯃꯔꯥ ꯆꯠꯇꯨꯅ ꯍꯧꯕ ꯎꯒꯨꯝꯅ ꯑꯣꯏꯗꯗꯨꯅ ꯃꯔꯥ ꯊꯤꯕ ꯈꯪꯗꯅ ꯍꯧꯔꯛꯐꯝ ꯂꯦꯟꯐꯨ ꯃꯔꯨ ꯈꯪꯗꯕꯤꯅꯤ ꯇꯥꯏꯕꯪ ꯀꯅꯥꯅ ꯑꯔꯦꯞꯄ ꯃꯁꯛ ꯈꯪꯉꯝꯗꯕꯤꯅꯤ ꯍꯥꯏꯕꯕꯨ ꯃꯇꯥꯡ ꯑꯁꯤꯗ ꯐꯣꯡꯗꯣꯛꯄꯤꯕꯅꯤ꯫ 63 ꯁꯨꯕꯗ ꯁꯤꯗꯕ ꯃꯄꯥꯜ ꯊꯥꯔꯤꯕꯤ ꯍꯥꯏꯕꯁꯤꯒꯤ ꯋꯥꯡꯂꯣꯜꯗ ꯏꯃꯥ ꯅꯪꯒꯤ ꯅꯇꯤꯛ ꯅꯌꯥꯏꯒꯤ ꯅꯤꯡꯊꯤꯕꯕꯨ ꯇꯥꯏꯕꯪ ꯀꯅꯥꯅ ꯈꯪꯉꯝꯅꯤ
मालेम लेखोई पुंगी मसक ओइबिदुने इमा नंगी नतिक नयायदिगी नथौजान फंगजरबा ताइबंग पानबा अचत चत्त ताइबंग सिंगदि खुइब कंगबा नाइद्रबा हाइबदि सिब लोमबा नाइद्रबा तगत तगत तेकपद सरुक ओइजदुना पिनबिरिबिनि हुमफुतरे सुबदा नादबा मौ लिंहै पि हाइबसिगी वांगलोलदा अखोना थमजगदबसि इमागी थौजाल इरिकना खिकपिदुना ताइबंग कुमै यावजबा फंगजरिबा अतांग ताइबंग मपोक तालबसिंगददि मसा मौ पुंब सोक्थबा लोइनायररोइद्रबा लोइनना तिनचेन लाइचेन लेतबा असोक अपन अना अयेक लेहनदेबिनी हाइबबु मतांग असिदा फोंदोकपिबनि हुमफुनिपाल सुबदा थांगलेन हाइकुम चेलिपि हाइबसिगी वांगलोलदा इमाना हाक्ति ओइनिंगबत ओनबा ngамबि ओइबना मतम कौबि लाइरेंबिसु ओइबिरिबिनि असिगुम मतम कौबि लाइरेंबि ओइबिदुना अतिंग तरंग असिगी मसक ओइरिबा तेंबानबा सिनबा थुंगना लेइननबा चेनबदा थांहाइ थुमनखिबना थांगी ममी अरंगबबु हाइफेट उबगुम थुने यांगना चेलिबिनि मसिगिसु मथक्ता मिकुप नाहुम मिहुलगी कांगलम ओइबिदुना ताइबंग पाल असिबु याइबिरेल सिदबगी मफमदा तिनसिनबिदुना अहोबा मसुंग अरोइबा हाइबबु नाइहनबिनी हाइबबु मतांग असिदा हाइबिबनि हुमफुमापल सुबदा सना साइपुल सुलिपि हाइबसिगी वांगलोल थमजगे ताइबंग पानबगी थवाइ पानबसिंग असिना करिगुम्बदा अरान अखोइ लंगजबा मदि कोकपिबा ngamlaroidaba फत्तबगी पलकलि नुंगदा चोंगसिनख्रबदा ताइबंग अदुबु वारक सैथा पिबिदुना तेकचाक पुंबा फंगहल्लगा अमक्पा पुंबा कोकथोकपिरगा याइबिरेल मपुमागी मनाक्ता लैनम ओइना तिलहन्ननबा याइ ओइबा ताइबंग कनाना खंगमद्रबा सनागी लंगलबा सै मपुल मपुल पाइरिबिनी हाइबबु मतांग असिदा फोंदोकपिबनि मथंगदा हुमद्रा सुबदा अखोना थमजगदबसि ताइबंग तरा साकुबि हाइबसिगी वांगलोलदा तेंबानबदा लेरिबा चचत्त लेंगलि पालिबा थवाइ पानबसिंगबु मखोइ मखोइगी मथवाइ हिंगननबगी मचिनजाक तानजबसिंगना मचिनजाकु फंगमननबगिदमक्ता मखोइ मखोइदा होनजबा ngamnanaba thawna pangal losing hapiduna मखोगी मपुक थलन्ननबा थौरांग थौसिनबिदुना थौजानगी मसकना मपुंग फाना लौसिंग पिबिदुना ताइबंग पाल असिदा अहिंग कौना तेंबान मपुगी ताइबंग कुमै असिदा सरुक याजबा फंगनबिरिबिनी हाइबबु अखोना मतांग सिदा फोंदोकपिरि मथंगदा हुमद्रा माथोइ सुबदा तरेत सेंजालन कुबि हाइबसिगी वांगलोलदा मुक थमजगे ताइबंग पाल असिदा सरुक यारिबा थवाइ पानबा पुनमक्तगे अथोइबदि ताइबंग मिओइबनिदो असिगुम्बा ताइबंग मी मयाम असिगी मरक्तसु खोयोंगी थौजाल फंगजननबा होनबा कनबा वाखल वांगबा अवाबा खंगबा हैबा इमागी मिंखैबु काउजदबा मिओइसिंगददि इमा महाना मांगबा नाइद्रबा लल ताइबंग कनाबु मुनबा ngamlaroidaba लल अदु मतम पुंबगी ओइना थौजान बिदुना लei असिगुम्बा थौजान फंगलबा मीदी वाखल लौसिंग वांगबना सेलगी अवाटपा लेहनदे हाइबबु अवांगबा वाखलोंदा फोंदोकपिबनि हुमद्रानि थोइ सुबदा साकमोम मैली ओइलिपि हाइबसिगी वांगलोलदा मुक थमजगे अदुंगै अतिंग तरंग असि सेमलकनैदा करिसु लेरमदबा अमम्बा लाइ महाकी थौसिनदगी मै सिंग नुंसित सेमलकनैदा ताइबंग मपु अटिंगकोक मरु सिदबा महाकी उनपुंग नुंगदगी ओइरखिबा नुंकांग नुंगमो नुंगबि साइनरगा हाइबदि यैनरगा पोकपा मैदगी मैजाव ओइरकपगी मसक ओइरिबि ताउपिलोइनाय हाइना लांगोलकपि मैदी मैजाव ओइरकपिनी हाइबा मतांग असिदा फोंदोकपिबनि हुमद्रा हुमदोइ सुबदा मैत्रेंग मैथांग मैतोंपि हाइबसिगी मतांगदा मुक थमजगे अदुगुम्बा तिंगतरंग असि सेमलकनैदा पुथोखिबा मै मखल तरा दुगी मनुंगदगी यांग मैगी मसक ओइरिबा मैना तनिक तनिक इरंग लंगना यामना यांगना अतिंग तरंग असि पुमसन संदोलकपदसु मैदुगी मतोंदा तोंगलदुना मैसा अमसुंग मंगालना यौखिबा मफम खुदिंगदसु सिनबा थुंगना यौरिबिनी मैसासु नहाकनि मंगालदसु नहाकनि इमा नहाकति मफम खुदिंग मतम खुदिंग इहाउदा यौबिनी इपक्ता पकबिनी हाइबबु मतांग असिदा फोंदोकपिबनि मथंगदा हुमद्रा निपाल सुबदा तंपा पांपा फंगमबि हाइबसिगी मतांगदा
हे इमा ताइबंगी थवाई पानबसिंगना कईगुमना सागी वाकलगुम फत्रबा पुक्चेन चेनबसिंगबु मांगहंदना मपुक फाजिनबिरिबिनी हाइबा मतांग असिदा फोंदोकपिरी हुमद्रा मंगा सुबदा वांगम कैलेल तोंगफपी हाइबसिगी वांगलोलदा इमा लेमरेन सिदबी नहांगना लांगोन सायोन तौदना सायोन कुमै सानरकपदा नोंपोक पांथोबी कौना लांगोनदना चिंगो नोंपोक निंथौना लांगोन पांब कैलेल अचौबबु कीबा लेतना कुतुम सूरगा फाकिबगुमना फत्तबा पुक्चेंदा लौनम लांग थालिबा हानिंगाई लेतना लंगजरबा सामु मिकोक मिसौ संगबसिंगदसु इमा नंगना थौथहंदना कैरेन तोंबगुमना लेबिरिबिनी हाइबबु मतांग असिदा फोंदोकपिबनी हुमद्रा तरुक सोबदा अंगौबा सगोल तोंलिबी हाइबसिगी वांगलोलदा असुंबा साजत अफबा लमचत निंगथीरबा मियेंगना चिंगबा निंगथीरबा लाइनिंग फरई चुमलबसिंगी सामु महकचांगसिंग अदुदी असेंगबा थमोय असुंबा वाखल तनलिचिंग ओइरबनिना अमकपा अमोटपा चूद्रबा फिंगौगा पांखक ओइना सांगदमनबिरी असिगुमलबा अंगौबा फीगुमना सेंगलबा तरु तरुबा थवाइदुदा इमा महाकना थवाइना खोइदाजै याइफलन कुबीदुना इमा महाकि सादोंग सा ओइबा अंगौबा सगोलदा तोंलिबा दुगुमना मखोइदसु लोइनदुना लेबिरिये हाइबसिबु मतांग असिदा फोंदोकपिबनी हुमद्रा तरेत सुबदा योइपु थांगी फवोइबी हाइबसिगी मतांगदा इमागी लांगोन सखाय कया पुथोकपिदुना ताइबंग मपुगी ताइबंग कुमै मपुंग फाहननबगिदमक मतम लैब खिबिकता इनौ तनौबी फौरैमा फौगी लाइरेंबी फवोइबी हाइना लांगोन सायोन पुथोकपिरी अथोइबी लाइरेंबिनी हाइबसिबु मतांग असिदा फोंदोकपिरी तसेंगबदी तसेंगबमक्किदी फवोइबी लाइरेंबी हाइबसि सक्ता सुदा मतिक मयाइद इमा लेमरेन सिदबिगी मतिक चेनबी लाइरेंबिनी हाइना थेंगनजै हुमद्रागा निपान सुबदा लाइखोंग इचेल चेलिपी हाइबसिगी मतांगदा मुक थमजगे इमा लेमरेन सिदबी महाना ताइबंगी मक्चांग नुंगदा लैबा मतमदा इमागी थौकाय असुकी मतिक याम इमा महाना ताइबंगी थमोय लायोम नुंगदगी हक्चांगी कया सिनबा थुंगना इ येलिबा ताइबंग हिंगहल्लिबा अफबा इ पुबा सिंगली नावरी खुदिंगबु लाइखोंग हाइना मैत्रे लाइनिंग सिंगदा सिंथानबिरिबनी असिगुम्बा लाइखोंगी सिंगली पाफलदा इगी इचेलबु तत्तना सेंबिदुना ताइबंगबु योकपिरिबिनी हाइना मतांग असिदा फोंदोकपिबनी ड्रामापल सुबदा लाइरेम तनौबी तलेंबी हाइबसिगी मतांगदा मुक थमजगे तेंगबानबसिगी लैथक लैखा सिनबा थुंगना संदोक्तुना लैख्रिबा कोयुम लाइरेंबी हाइबा पुनमक्की मखल मखा कयागी मतिक मयाई पुंबा हापीबगी अचौबा थौदांग यारिबी लाइसनु सिंगी लैमा ममा ओइदुना मतम पुंबदा इनौता नौदुना मफम खुदिंग थुंगना इलेंग लेंगना लेबिरिबी लाइरेंबिनी हाइबाबु मतांग असिदा फोंदोकपिबनी मथंगदा मरफु सुबा अखोगी मिंखैरेलदा खा खोंग इ नामुंग खोथबी हाइबसिगी वांगलोलदा अमुक थमजगे हाइरिबा अखोगी वांगलोल असिदा पिबिरिबा वाहनथोक असि असुकी मतिक खरा चयेतनबा खरा लै अदुना मयामना खितंग कुपना नैनमिनसि इमा लेमरेन सिदबी महाना ताइबंगी हक्चांग नुंगदा लैबा मतमदा इमागी थौकाय असुकी मतिक यामी इमा महाना ताइबंगी थमोय लायोम नुंगी हक्चांगी कया सिनबा थुंगना संदोक्तुना लैख्रिबा ईदा तोंगदुना यावरिबा ताइबंग हक्चांगी फत्तबा पुनमकपो अमुक खोमजिन तासिलक्तुना थमोय लायोम तमना पुसिलक्पगी खोंगचत यांख्रबा खा खोंग कौबा सिंगली सिंगदसु कायदोंग बिदुना ताइबंगी तुरई इरई चलक्कदबा फत्तबा ईगी मसक पुंबबु थमोय लायोम नुंगदा पुसिन बिदुना याइबिरेल सिदबगी मकाइफम ओइरिबा थबोम बिदा सेंदोकपिबगी अचौबा थौसिन अमा इमा महाना तौबिरी हाइबाबु मतांग असिगी वाहै मिंखैरोल असिना फोंदोकपिबनी मरफुमाथोय सुबदा लुवांग सिमलिंग नोंकापी हाइबसिगी वांगलोलदा मुक थमजगे कनागुंबा याइफरबा मियोय पोक्ता पोक्लोबा थवाई असंगबा अमना ताइबंग मपोकना लोइरमदाइदा थवाइना लू पुंबगी मकोक ओइबा लाइबकी खेलाय मनुंगदा लोटना थुपना लेरिबा अवांगबा लाइटिन कोंदा पुंसी अदुमगी तौबा याबा मथौ लोइरगा काखतहनबिदुना थवाई याइबिरेलदा तिनसिनबगी सोइफद्रबा नोंका लंबिगी परमबु यादपिरिबसु हे इमा नहाकननिने हाइबाबु मतांग असिदा फोंदोकपिबनी
ꯃꯊꯪꯗ ꯈꯥꯄꯤ ꯆꯥꯝꯃ ꯁꯤꯟꯇꯥꯛꯄꯤ ꯍꯥꯏꯕꯁꯤꯒꯤ ꯋꯥꯡꯂꯣꯜꯗ ꯏꯃꯥꯅ ꯍꯥꯟꯅ ꯄꯨꯊꯣꯛꯄꯤꯈꯤꯕ ꯈꯣꯌꯨꯝ ꯂꯥꯌꯥꯝꯒꯤ ꯄꯥꯎꯈꯣꯜꯂꯣꯏ ꯑꯣꯏꯖꯔꯨꯅꯅꯕ ꯅꯣꯡꯗꯝꯕ ꯃꯄꯨꯅ ꯅꯣꯡꯗꯝꯕꯤꯈ꯭ꯔꯕ ꯐꯤꯁꯦꯡ ꯁꯦꯠꯆꯕ ꯆꯥꯛꯆꯥ ꯌꯦꯜꯍꯦꯟ ꯉꯥꯛꯅ ꯇꯥꯏꯕꯪꯒꯤ ꯑꯁꯣꯏ ꯑꯔꯥꯟ ꯄꯥꯎꯗꯝꯖꯔꯤꯕ ꯑꯃꯥꯏꯕꯤ ꯀꯌꯥꯒꯤ ꯄꯨꯛꯅꯤꯡꯕꯨ ꯊꯧꯕꯤꯗꯨꯅ ꯈꯣꯌꯨꯝ ꯈꯣꯏꯃꯣꯝ ꯄꯨꯝꯅꯃꯛꯀꯤ ꯂꯥꯏꯒꯤ ꯄꯥꯎꯇꯥꯛꯄ ꯏꯃꯥ ꯃꯥꯏꯕꯤ ꯑꯣꯏꯕꯤ ꯆꯥꯝꯃ ꯆꯥꯝꯃꯒꯤ ꯃꯐꯝꯗ ꯇꯣꯡꯕꯤꯗꯨꯅ ꯇꯥꯏꯕꯪꯒꯤ ꯑꯁꯣꯏ ꯑꯔꯥꯟ ꯂꯪꯖꯕ ꯀꯌꯥ ꯇꯧꯍꯩꯕ ꯇꯧꯍꯩꯗꯕ ꯀꯌꯥꯕꯨ ꯏꯃꯥ ꯂꯩꯃꯔꯦꯟ ꯅꯍꯥꯛꯅ ꯄꯥꯎꯇꯥꯛ ꯄꯤꯔꯤꯕꯅꯤ ꯍꯥꯏꯕꯕꯨ ꯃꯇꯥꯡ ꯑꯁꯤꯗ ꯐꯣꯡꯗꯣꯛꯄꯤꯕꯅꯤ꯫ 32 ꯁꯨꯕꯗ ꯑꯃꯥꯏ ꯆꯥꯝꯃ ꯄꯥꯎꯇꯥꯛ ꯄꯤ ꯍꯥꯏꯕꯁꯤꯒꯤ ꯋꯥꯡꯂꯣꯜꯗ ꯑꯃꯨꯛ ꯊꯝꯖꯒꯦ꯫ ꯅꯣꯡꯗꯝꯕ ꯃꯄꯨ ꯌꯥꯏꯕꯤꯔꯦꯜ ꯁꯤꯗꯕꯒꯤ ꯊꯧꯑꯣꯏꯟꯁꯤꯟ ꯃꯇꯨꯡ ꯏꯟꯅ ꯌꯦꯜꯍꯦꯟ ꯉꯥꯛꯅ ꯐꯤꯁꯦꯡ ꯁꯦꯠꯇꯨꯅ ꯈꯣꯌꯨꯝꯒꯤ ꯃꯄꯥꯎ ꯇꯥꯖꯗꯨꯅ ꯑꯄꯪꯕ ꯇꯥꯏꯕꯪ ꯑꯣꯏꯕꯁꯤꯡꯅ ꯆꯠꯍꯩꯗꯕ ꯇꯧꯍꯩꯗꯕ ꯀꯌా ꯆꯠꯈꯤꯕ ꯇꯧꯈꯤꯕꯕꯨ ꯂꯥꯏꯊꯧ ꯇꯤꯟꯊꯧ ꯀꯌా ꯄꯥꯡꯊꯣꯛꯍꯟꯗꯨꯅ ꯇꯥꯏꯕꯪꯒꯤ ꯑꯋꯥꯕ ꯀꯣꯛꯍꯟꯕꯤꯕꯒꯤ ꯊꯧꯗꯥꯡ ꯌꯥꯖꯔꯤꯕ ꯏꯄꯥꯒꯤ ꯃꯁꯛ ꯑꯣꯏꯔꯕ ꯑꯃꯥꯏꯕ ꯆꯥꯝꯃ ꯆꯥꯝꯃꯒꯤ ꯃꯐꯝꯗꯁꯨ ꯂꯥꯏ ꯃꯈꯣꯏꯒꯤ ꯃꯐꯝꯗ ꯀꯔꯤ ꯇꯧꯕ ꯍꯧꯅꯕꯒꯦ ꯍꯥꯏꯕ ꯄꯔꯝ ꯄꯨꯝꯕ ꯏꯃꯥꯅ ꯍꯥꯛꯇꯅ ꯄꯥꯎꯇꯥꯛ ꯄꯤꯔꯤꯕꯅꯤ ꯍꯥꯏꯕꯁꯤꯕꯨ ꯃꯇꯥꯡ ꯑꯁꯤꯗ ꯑꯃꯥꯏ ꯆꯥꯝꯃ ꯄꯥꯎꯇꯥꯛ ꯄꯤ ꯍꯥꯏꯕꯁꯤꯅ ꯐꯣꯡꯗꯣꯛꯄꯤꯕꯅꯤ꯫ 34 ꯁꯨꯕꯗ ꯇꯥꯏꯕꯪ ꯃꯪꯋꯥꯏ ꯇꯨꯡꯋꯥꯏꯕꯤ ꯍꯥꯏꯕꯁꯤꯒꯤ ꯋꯥꯡꯂꯣꯜꯗ ꯈꯣꯌꯨꯝ ꯂꯥꯏ ꯑꯃꯗꯤ ꯁꯥꯔꯣꯏꯁꯤꯡꯒ ꯌꯦꯡꯅꯕꯗ ꯄꯪꯅ ꯄꯥꯜꯂꯤ ꯍꯥꯏꯕꯒꯤ ꯇꯥꯏꯕꯪ ꯃꯤ ꯀꯧꯏꯗꯣ ꯑꯁꯤꯒꯨꯝꯕ ꯇꯥꯏꯕꯪ ꯃꯤ ꯑꯁꯤꯗꯤ ꯀꯔꯤꯅ ꯑꯆꯨꯝꯕꯅꯣ ꯀꯔꯤꯅ ꯂꯪꯖꯕꯅꯣ ꯍꯥꯏꯕꯁꯨ ꯈꯪꯖꯗꯦ꯫ ꯇꯤꯟꯃꯨ ꯂꯥꯏꯃꯨ ꯁꯔꯣꯏ ꯐꯠꯇꯕ ꯀꯌꯥꯅ ꯑꯁꯤꯒꯨꯝꯕ ꯑꯄꯪꯕ ꯇꯥꯏꯕꯪ ꯑꯩꯈꯣꯏꯕꯨ ꯃꯥꯡꯍꯟꯅꯅꯕ ꯑꯁꯦꯡꯕ ꯇꯥꯟꯖꯥ ꯂꯣꯝꯗꯨꯅ ꯂꯩꯔꯤꯕ ꯑꯁꯤꯗꯒꯤ ꯀꯟꯕꯤꯅꯅꯕ ꯏꯃꯥ ꯅꯪꯗꯤ ꯃꯇꯝ ꯂꯩꯕ ꯈꯤꯕꯤꯛꯇ ꯇꯥꯏꯕꯪꯒꯤ ꯊꯋꯥꯏ ꯄꯥꯟꯕ ꯄꯨꯝꯅꯃꯛꯀꯤ ꯃꯥꯡ ꯇꯨꯡ ꯁꯦꯟꯅꯕꯤꯔꯤꯕꯅꯤ ꯍꯥꯏꯕꯕꯨ ꯐꯣꯡꯗꯣꯛꯄꯤꯕꯅꯤ꯫ ꯃꯊꯪꯗ 35 ꯁꯨꯕꯗ ꯋꯥꯉꯝ ꯋꯥꯌꯦꯜ ꯊꯧꯌꯥꯡ ꯄꯤ ꯍꯥꯏꯕꯁꯤꯒꯤ ꯋꯥꯡꯂꯣꯜꯗ ꯑꯃꯨꯛ ꯊꯝꯖꯒꯦ꯫ ꯑꯁꯤꯒꯨꯝꯕ ꯀꯔꯤꯁꯨ ꯈꯪꯖꯗ꯭ꯔꯕ ꯇꯥꯏꯕꯪ ꯃꯤꯑꯣꯏꯕꯅ ꯈꯪꯂꯨꯗꯕꯗꯒꯤ ꯂꯪꯖꯈꯤꯕ ꯄꯪꯊꯖꯔꯨꯕꯗꯒꯤ ꯂꯥꯏꯌꯦꯠ ꯇꯤꯟꯌꯦꯠꯅꯈꯤꯕꯗꯒꯤ ꯀꯔꯤꯁꯨ ꯈꯪꯖꯗ꯭ꯔꯕ ꯇꯥꯏꯕꯪꯅ ꯈꯪꯂꯨꯗꯕꯗꯒꯤ ꯂꯪꯖꯈꯤꯕꯅꯤ ꯅꯠꯇ꯭ꯔꯒꯅ ꯈꯪꯅ ꯈꯪꯅ ꯈꯣꯌꯨꯝꯁꯤꯡꯗ ꯁꯤꯡꯅꯔꯨꯕꯗꯒꯤ ꯂꯪꯖꯈꯤꯕꯅꯤ ꯍꯥꯏꯕ ꯑꯆꯨꯝ ꯑꯔꯥꯟ ꯑꯐꯕ ꯋꯥꯔꯛ ꯋꯥꯇꯦꯝꯕꯒꯤ ꯊꯧꯗꯥꯗ ꯑꯇꯞꯄ ꯂꯩ ꯃꯥꯅ ꯇꯧꯕꯅ ꯃꯥꯅ ꯐꯪꯖꯕ ꯑꯔꯥꯟꯕ ꯂꯪꯖꯔꯨꯕꯒꯤ ꯇꯦꯛꯆꯥꯛ ꯊꯨꯅ ꯋꯥꯌꯦꯟꯗꯨꯅ ꯂꯣꯏꯁꯤꯜꯍꯜꯂꯤꯕꯤ ꯊꯧꯌꯥꯡꯕꯤ ꯑꯃꯕꯨ ꯃꯇꯥꯡ ꯑꯁꯤꯗ ꯐꯣꯡꯗꯣꯛꯄꯤꯕꯅꯤ꯫ ꯃꯊꯪꯗ ꯑꯩꯈꯣꯏꯅ 36 ꯁꯨꯕꯗ ꯇꯥꯂꯥ ꯆꯥꯛꯅꯤꯡ ꯆꯥꯛꯁꯧ ꯄꯤ ꯍꯥꯏꯕꯁꯤꯒꯤ ꯋꯥꯡꯂꯣꯜꯗ ꯑꯃꯨꯛ ꯊꯝꯖꯒꯦ꯫ ꯌꯥꯏꯕꯤꯔꯦꯜ ꯁꯤꯗꯕ ꯃꯄꯨꯅ ꯁꯤꯜꯂꯤꯕ ꯇꯦꯡꯕꯥꯟꯕꯒꯤ ꯊꯧꯁꯤꯟꯗ ꯁꯔꯨꯛ ꯌꯥꯔꯤꯕ ꯇꯥꯏꯕꯪ ꯄꯨꯝꯕꯒꯤ ꯊꯋꯥꯏ ꯍꯤꯡꯅꯅꯕ ꯆꯥꯅꯔꯤꯕ ꯃꯆꯤꯟꯖꯥꯛ ꯆꯦꯡ ꯆꯥꯛꯅꯆꯤꯡꯕ ꯊꯋꯥꯏ ꯄꯥꯟꯕꯁꯤꯡꯅ ꯍꯤꯡꯕꯗ ꯇꯉꯥꯏ ꯐꯗꯅ ꯆꯪꯂꯤꯕ ꯄꯣꯠꯂꯝꯁꯤꯡꯕꯨ ꯑꯃꯨꯠꯄ ꯑꯈꯝꯕ ꯅꯥꯏꯗꯅ ꯇꯠꯇꯅ ꯁꯧꯒꯠꯍꯜꯂꯤꯕꯅꯤ ꯍꯥꯏꯕꯕꯨ ꯃꯇꯥꯡ ꯑꯁꯤꯗ ꯐꯣꯡꯗꯣꯛꯄꯤꯕꯅꯤ꯫ ꯃꯊꯪꯗ 38 ꯁꯨꯕꯗ ꯌꯦꯜꯂꯝ ꯌꯦꯅꯤꯡ ꯌꯦꯟꯁꯧ ꯄꯤ ꯍꯥꯏꯕꯁꯤꯒꯤ ꯃꯇꯥꯡꯗ ꯑꯃꯨꯛ ꯊꯝꯖꯒꯦ꯫ ꯇꯦꯡꯕꯥꯟꯕꯒꯤ ꯊꯧꯁꯤꯟꯗ ꯁꯔꯨꯛ ꯌꯥꯔꯤꯕ ꯇꯥꯏꯕꯪ ꯄꯨꯝꯕꯒꯤ ꯊꯋꯥꯏ ꯍꯤꯡꯅꯅꯕ ꯆꯥꯅꯔꯤꯕ ꯃꯆꯤꯟꯖꯥꯛꯀꯤ ꯃꯆꯜ ꯑꯃ ꯑꯣꯏꯔꯤꯕ ꯌꯦꯜꯂꯝ ꯍꯥꯏꯅ ꯈꯪꯅꯕ ꯌꯦꯟꯒꯤ ꯁꯔꯨꯛ ꯄꯨꯝꯅꯃꯛꯄꯨ ꯃꯥꯡꯍꯟꯕ ꯅꯥꯏꯗꯅ ꯑꯇꯠꯄ ꯂꯩꯇꯅ ꯁꯧꯒꯠꯍꯟꯕꯤꯗꯨꯅ ꯊꯋꯥꯏꯒꯤ ꯃꯆꯜ ꯃꯔꯝ ꯃꯈꯜ ꯁꯨꯅ ꯐꯪꯍꯟꯕꯤꯔꯤꯕꯅꯤ ꯃꯥꯂꯦꯝ ꯂꯩꯄꯥꯛ ꯂꯩꯃꯁꯨ ꯑꯣꯏꯕꯤꯅꯤ ꯍꯥꯏꯕꯁꯤꯕꯨ ꯃꯇꯥꯡ ꯑꯁꯤꯗ ꯐꯣꯡꯗꯣꯛꯄꯤꯕꯅꯤ꯫ ꯃꯊꯪꯗ 39 ꯁꯨꯕꯗ ꯇꯥꯏꯕꯪ ꯑꯌꯨꯛ ꯀꯣꯟꯊꯣꯛꯄꯤ ꯍꯥꯏꯕꯁꯤꯒꯤ ꯋꯥꯡꯂꯣꯜ ꯑꯃꯨꯛ ꯊꯝꯖꯒꯦ꯫ ꯇꯥꯏꯕꯪ ꯊꯋꯥꯏ ꯄꯥꯟꯕꯁꯤꯡꯅ ꯇꯣꯉꯥꯟ ꯇꯣꯉꯥꯟꯕ ꯃꯇꯝꯗ ꯆꯥꯛꯇꯥꯖꯔꯕꯁꯨ ꯑꯁꯦꯡꯕ ꯑꯆꯨꯝꯕ ꯆꯥꯛꯆꯥ ꯑꯃꯗꯤ ꯋꯥꯈꯜ ꯂꯧꯁꯤꯡ ꯇꯥꯟꯖꯕꯒꯤ ꯁꯨꯖ ꯅꯣꯝꯖꯕꯒꯤ ꯑꯆꯨꯝꯕ ꯂꯝꯕꯤꯗꯤ ꯇꯦꯡꯕꯥꯟꯕꯗ ꯂꯩꯕ ꯊꯋꯥꯏ ꯄꯥꯟꯕ ꯄꯨꯝꯅꯃꯛꯄꯨ ꯅꯨꯃꯤꯠ ꯃꯉꯥꯜ ꯍꯦꯛ ꯐꯪꯕ ꯃꯇꯝꯗꯒꯤ ꯅꯨꯃꯤꯗꯥꯡ ꯋꯥꯏꯔꯝꯒꯤ ꯃꯇꯝ ꯐꯥꯎꯕꯗ ꯃꯊꯧ ꯇꯧꯅꯅꯕ ꯑꯆꯨꯝꯕ ꯑꯐꯕ ꯋꯥꯈꯜ ꯈꯟꯅꯅꯕ ꯏꯃꯥ ꯃꯍꯥꯛꯀꯤ ꯊꯧꯁꯤꯜꯅ ꯇꯥꯏꯕꯪꯁꯤꯡꯕꯨ ꯑꯀꯤꯕꯒꯤ ꯋꯥꯡꯃ ꯂꯥꯟꯅ ꯊꯣꯛꯍꯜꯂꯤꯕꯅꯤ ꯍꯥꯏꯕꯕꯨ ꯃꯇꯥꯡ ꯑꯁꯤꯗ ꯐꯣꯡꯗꯣꯛꯄꯤꯔꯤ꯫ 38 ꯁꯨꯕꯗ ꯅꯨꯃꯤꯗꯥꯡ ꯇꯥꯡꯂꯧ ꯀꯣꯟꯁꯤꯟꯕꯤ ꯍꯥꯏꯕꯁꯤꯅ ꯐꯣꯡꯗꯣꯛꯄꯤꯔꯤꯕꯁꯤꯅ ꯅꯨꯃꯤꯠꯀꯤ ꯃꯉꯥꯜꯅ ꯂꯩꯔꯤꯉꯩ ꯃꯇꯝꯗ ꯑꯃꯛꯄ ꯂꯩꯇꯅ ꯃꯊꯧ ꯇꯧꯖꯔꯨꯔꯕ ꯇꯥꯏꯕꯪ ꯊꯋꯥꯏꯁꯤꯡ ꯑꯁꯤꯕꯨ ꯃꯄꯨꯟꯁꯤ ꯅꯨꯡꯁꯥꯡꯅꯅꯕ ꯑꯃꯗꯤ ꯇꯤꯟꯖꯦꯜ ꯂꯥꯏꯆꯦꯟꯗꯅꯅꯕ ꯃꯈꯣꯏꯒꯤ ꯄꯥꯝꯃꯨꯕ ꯍꯛꯆꯥꯡꯁꯤꯡꯕꯨ ꯄꯣꯊꯥꯖꯅꯅꯕ ꯑꯃꯗꯤ ꯄꯥꯡꯒꯜ ꯍꯥꯞꯆꯅꯅꯕꯒꯤ ꯅꯨꯃꯤꯗꯥꯡꯒꯤ ꯃꯇꯝꯗ ꯄꯣꯊꯥꯅꯤꯡꯕ ꯇꯨꯝꯅꯤꯡꯕ ꯄꯣꯛꯍꯟꯕꯤꯗꯨꯅ ꯃꯤꯁꯨꯝꯕꯤꯗꯨꯅ ꯅꯨꯃꯤꯗꯥꯡ ꯀꯣꯟꯁꯤꯟꯕꯤꯔꯤꯕꯅꯤ ꯍꯥꯏꯕꯕꯨ ꯑꯋꯥꯡꯕ ꯋꯥꯡꯂꯣꯟꯗ ꯐꯣꯡꯗꯣꯛꯄꯤꯕꯅꯤ꯫ ꯃꯊꯪꯗ 37 ꯁꯨꯕꯗ ꯂꯩꯃ ꯂꯩꯌꯣꯜ ꯂꯥꯡ ꯇꯅꯧꯕꯤ ꯍꯥꯏꯕꯁꯤꯒꯤ ꯋꯥꯡꯂꯣꯜ ꯑꯃꯨꯛ ꯊꯝꯖꯒꯦ꯫
ꯑꯁꯤꯒꯨꯝꯕ ꯇꯥꯏꯕꯪ ꯊꯋꯥꯏ ꯀꯌꯥꯒꯤ ꯌꯥꯏꯐꯅꯕꯇ ꯊꯧꯁꯤꯜꯂꯤꯕꯤ ꯍꯦ ꯏꯃꯥ ꯅꯪꯗꯤ ꯏꯃꯥ ꯑꯣꯏꯕꯤ ꯄꯨꯝꯅꯃꯛꯇꯒꯤ ꯃꯇꯤꯛ ꯃꯌꯥꯏ ꯆꯪꯈꯣꯟꯕꯤꯅꯤ ꯑꯍꯦꯟꯕꯤꯅꯤ ꯏꯃꯥ ꯅꯍꯥꯛꯀꯤ ꯅꯁꯛ ꯅꯆꯨ ꯅꯇꯧꯗꯤ ꯀꯔꯤꯗ ꯄꯥꯟꯗꯝꯂꯨꯅꯤ ꯇꯅꯧ ꯇꯅꯧꯕꯤ ꯂꯐꯨ ꯃꯅꯨꯡꯒꯤ ꯂꯩꯌꯣꯜ ꯂꯥꯒꯨꯝꯕꯤꯅꯤ ꯄꯥꯁꯣꯠ ꯃꯥꯟꯕꯤ ꯇꯅꯧ ꯇꯅꯧꯔꯕꯤ ꯍꯥꯏꯕꯕꯨ ꯃꯇꯥꯡ ꯑꯁꯤꯗ ꯐꯣꯡꯗꯣꯛꯄꯤꯕꯅꯤ ꯑꯗꯨꯒ ꯃꯊꯪꯗ 34 ꯁꯨꯕꯗ ꯑꯃꯨꯛ ꯊꯝꯖꯒꯦ ꯑꯌꯨꯛ ꯆꯂꯥ ꯅꯣꯡꯇꯝ ꯄꯤ ꯍꯥꯏꯕꯁꯤ ꯋꯥꯡꯂꯣꯜꯗ ꯍꯦ ꯏꯃꯥ ꯅꯍꯥꯛꯅ ꯃꯥꯂꯦꯝ ꯂꯩꯄꯥꯛ ꯑꯃꯒꯤ ꯁꯛꯂꯣꯟ ꯂꯧꯕꯤꯗꯨꯅ ꯂꯩꯄꯥꯛꯇꯒꯤ ꯄꯨꯊꯣꯔꯛꯄ ꯄꯣꯠꯊꯣꯛ ꯀꯌꯥꯅ ꯇꯦꯡꯕꯥꯟꯕꯒꯤ ꯊꯋꯥꯏ ꯄꯥꯟꯕ ꯄꯨꯝꯅꯃꯛꯅ ꯅꯣꯡꯃꯒꯤ ꯆꯪꯒꯗꯕ ꯃꯆꯤꯟꯖꯥꯛ ꯄꯨꯝꯅꯃꯛꯄꯨ ꯃꯔꯥꯡ ꯀꯥꯏꯅ ꯐꯪꯍꯟꯕꯤꯗꯨꯅ ꯇꯥꯏꯕꯪ ꯊꯋꯥꯏꯁꯤꯡꯕꯨ ꯍꯤꯡꯍꯟꯗꯨꯅ ꯊꯝꯕꯤꯔꯤꯕꯤ ꯇꯥꯏꯕꯪ ꯊꯋꯥꯏ ꯄꯨꯝꯅꯃꯛꯀꯤ ꯃꯃꯥ ꯋꯥꯠꯇ ꯄꯥꯗꯕꯤꯅꯤ ꯍꯥꯏꯕꯕꯨ ꯇꯥꯛꯄꯤꯕꯅꯤ 32 ꯁꯨꯕꯗ ꯏꯅꯨꯡ ꯆꯔꯥ ꯅꯣꯡꯈꯥꯏ ꯄꯤ ꯍꯥꯏꯕꯁꯤ ꯋꯥꯡꯂꯣꯜ ꯑꯃꯨꯛ ꯊꯝꯖꯒꯦ ꯑꯗꯨꯒ ꯑꯃꯨꯛꯁꯨ ꯏꯃꯥ ꯅꯍꯥꯛꯅ ꯑꯌꯨꯛ ꯅꯨꯡꯊꯤꯜꯒꯤ ꯃꯇꯝꯗ ꯇꯥꯏꯕꯪ ꯊꯋꯥꯏ ꯄꯥꯟꯕꯁꯤꯡꯅ ꯆꯔꯥ ꯇꯝꯖꯅꯕꯒꯤꯗꯃꯛꯇ ꯇꯥꯟꯁꯤꯟꯖꯈꯤꯕ ꯆꯤꯟꯖꯥꯛꯁꯤꯡꯕꯨ ꯑꯃꯝꯕ ꯑꯍꯤꯡꯒꯤ ꯃꯇꯝ ꯌꯧꯔꯛꯂꯕꯗ ꯄꯣꯊꯥꯕꯒ ꯂꯣꯏꯅꯅ ꯑꯍꯤꯡꯒꯤ ꯃꯇꯝꯗ ꯐꯥꯎꯔꯛꯄ ꯑꯔꯥꯝ ꯈꯧꯔꯥꯡꯕ ꯀꯣꯛꯍꯟꯕꯤꯅꯕꯒꯤꯗꯃꯛ ꯋꯥꯈꯜ ꯂꯧꯁꯤꯡ ꯄꯤꯕꯤꯗꯨꯅ ꯅꯨꯃꯤꯗꯥꯡꯒꯤ ꯆꯔꯥꯁꯨ ꯈꯥꯛꯅꯤꯡꯕꯒꯤ ꯋꯥꯈꯜ ꯄꯣꯛꯍꯟꯕꯤꯔꯤꯕꯤ ꯊꯧꯁꯤꯟ ꯍꯩꯕꯤ ꯑꯊꯣꯏꯕꯤ ꯏꯃꯥꯅꯤ ꯍꯥꯏꯕꯕꯨ ꯇꯥꯛꯄꯤꯔꯤ 38 ꯁꯨꯕꯗ ꯍꯤ ꯃꯍꯤ ꯇꯂꯦꯡꯆꯤ ꯃꯤꯀꯧꯕꯤ ꯍꯥꯏꯕꯁꯤꯅ ꯑꯃꯨꯛ ꯐꯣꯡꯗꯣꯛꯏꯕꯁꯤ ꯊꯋꯥꯏ ꯄꯥꯟꯕ ꯑꯃꯗꯤ ꯂꯦꯡꯂꯤ ꯄꯥꯜꯂꯤꯕ ꯄꯨꯝꯅꯃꯛꯅ ꯇꯉꯥꯏ ꯐꯗ꯭ꯔꯕ ꯃꯔꯨꯑꯣꯏꯕ ꯃꯆꯥꯛ ꯃꯔꯜꯁꯤꯡ ꯍꯥꯏꯕꯗꯤ ꯍꯤꯡꯗꯨꯅ ꯂꯩꯍꯟꯕꯗ ꯆꯪꯗꯕ ꯌꯥꯗ꯭ꯔꯕ ꯀꯥꯟꯅꯒꯗꯕ ꯄꯣꯠꯂꯝꯁꯤꯡꯕꯨ ꯃꯆꯤ ꯑꯣꯏꯕ ꯀꯧꯏꯗ ꯑꯁꯤꯒꯨꯝꯕ ꯃꯆꯤ ꯑꯣꯏꯈ꯭ꯔꯕ ꯄꯣꯠꯁꯛꯁꯤꯡ ꯑꯁꯤꯕꯨ ꯃꯔꯝ ꯁꯨꯅ ꯏꯃꯥ ꯅꯪꯗꯤ ꯃꯍꯤ ꯃꯆꯤ ꯍꯥꯏꯅ ꯍꯦꯛ ꯂꯩꯔꯤꯕ ꯄꯨꯝꯅꯃꯛꯀꯤ ꯃꯀꯣꯛ ꯑꯣꯏꯕ ꯃꯆꯤ ꯂꯦꯡꯂꯤ ꯄꯥꯜꯂꯤꯕ ꯄꯨꯝꯅꯃꯛꯇ ꯆꯪꯗ꯭ꯔꯕ ꯌꯥꯗ꯭ꯔꯕ ꯃꯆꯤ ꯑꯣꯏꯕꯤꯗꯨꯅ ꯇꯦꯡꯕꯥꯟꯕ ꯊꯨꯡꯅ ꯀꯣꯏꯔꯦꯡ ꯂꯦꯡꯅ ꯊꯨꯡꯅ ꯌꯦꯜꯂꯤꯕꯤꯅꯤ ꯍꯥꯏꯕꯕꯨ ꯐꯣꯡꯗꯣꯛꯄꯤꯕꯅꯤ ꯃꯊꯪꯗ 34 ꯁꯨꯕꯗ ꯈꯣꯏꯃꯣꯝ ꯀꯣꯜꯂꯧ ꯑꯋꯥꯡ ꯄꯤ ꯍꯥꯏꯕꯁꯤꯒꯤ ꯋꯥꯡꯂꯣꯜꯗ ꯑꯃꯨꯛ ꯊꯝꯖꯒꯦ ꯍꯦ ꯏꯃꯥ ꯅꯍꯥꯛꯅ ꯄꯥꯡꯊꯣꯛꯄꯤꯔꯤꯕ ꯊꯧꯒꯥꯏ ꯊꯧꯔꯝ ꯃꯌꯥꯝ ꯑꯁꯤ ꯀꯔꯝꯕ ꯂꯥꯏꯔꯦꯝꯕꯤꯅ ꯉꯝꯂꯒꯕꯅꯣ ꯈꯣꯏꯃꯣꯝ ꯀꯅꯥꯅꯁꯨ ꯉꯝꯂꯣꯏꯌꯦ ꯑꯗꯨꯅ ꯏꯃꯥꯒꯤ ꯅꯇꯤꯛ ꯅꯌꯥꯏꯗꯤ ꯈꯣꯌꯨꯝ ꯀꯅꯥꯅꯁꯨ ꯂꯥꯝꯕ ꯐꯪꯗ꯭ꯔꯕ ꯑꯋꯥꯡꯕ ꯇꯥꯡꯕꯜ ꯊꯛꯇ ꯃꯤꯡꯆꯠ ꯎꯔꯣꯡ ꯈꯤꯜꯂꯗꯨꯅ ꯇꯦꯡꯕꯥꯟꯕ ꯑꯁꯤꯒꯤ ꯈ꯭ꯋꯥꯏꯗꯒꯤ ꯋꯥꯡꯕ ꯊꯥꯛꯇ ꯂꯥꯏꯔꯦꯝꯕꯤ ꯄꯨꯝꯅꯃꯛꯀꯤ ꯃꯃꯥꯔꯦꯜ ꯁꯤꯗꯕꯤ ꯀꯧꯅ ꯈ꯭ꯋꯥꯏꯗꯒꯤ ꯋꯥꯡꯕ ꯇꯔꯪ ꯊꯛꯇ ꯂꯩꯔꯤꯕꯤꯅꯤ ꯍꯥꯏꯕꯕꯨ ꯃꯇꯥꯡꯁꯤꯗ ꯐꯣꯡꯗꯣꯛꯄꯤꯕꯅꯤ ꯃꯊꯪꯗ 35 ꯁꯨꯕꯗ ꯂꯩꯃꯔꯦꯟ ꯐꯝꯊꯛ ꯊꯣꯡꯂꯤ ꯄꯤ ꯍꯥꯏꯕꯁꯤꯒꯤ ꯋꯥꯡꯂꯣꯜꯗ ꯏꯃꯥ ꯅꯍꯥꯛꯀꯤ ꯊꯧꯒꯥꯏ ꯁꯤꯂꯝ ꯁꯨꯕꯅ ꯂꯥꯏꯔꯦꯝꯕꯤ ꯃꯈꯜ ꯃꯈꯥ ꯀꯌꯥꯕꯨ ꯄꯨꯊꯣꯛꯄꯤꯗꯨꯅ ꯂꯥꯏꯒꯤ ꯂꯥꯏꯑꯣꯏꯕꯤ ꯂꯩꯃ ꯄꯨꯝꯅꯃꯛꯇꯒꯤ ꯃꯊꯛ ꯊꯣꯡꯕꯤ ꯂꯥꯏꯔꯩꯃ ꯄꯨꯝꯅꯃꯛ ꯑꯁꯤꯁꯨ ꯃꯃꯥ ꯑꯣꯏꯕꯤꯗꯨꯅ ꯈꯣꯌꯨꯝꯁꯤꯡꯒꯤ ꯃꯐꯝ ꯄꯨꯝꯅꯃꯛꯇꯒꯤ ꯃꯊꯛ ꯊꯣꯡꯂꯤꯕꯤꯅꯤ ꯑꯇꯤꯡꯀꯣꯛꯀꯤ ꯂꯥꯡꯑꯣꯟ ꯑꯣꯏꯔꯤꯕ ꯂꯥꯏꯅꯤꯡꯊꯧ ꯁꯅꯥꯃꯍꯤꯃꯛꯅ ꯏꯃꯥ ꯃꯤꯡ ꯀꯧꯅꯕꯤꯔꯤꯕꯤꯌꯣ ꯍꯥꯏꯕꯒꯤ ꯃꯇꯥꯡ ꯑꯁꯤ ꯐꯣꯡꯗꯣꯛꯄꯤꯕꯅꯤ 36 ꯁꯨꯕꯗ ꯂꯩꯀꯤ ꯃꯂꯤ ꯄꯥꯏꯂꯤ ꯄꯤ ꯍꯥꯏꯕꯁꯤ ꯋꯥꯡꯂꯣꯜꯗ ꯇꯦꯡꯕꯥꯟꯕ ꯃꯄꯨꯒꯤ ꯇꯥꯏꯕꯪ ꯀꯨꯝꯍꯩ ꯑꯁꯤ ꯃꯄꯨꯡ ꯐꯥꯍꯟꯅꯕꯒꯤꯗꯃꯛꯇ ꯃꯥꯂꯦꯝ ꯂꯩꯄꯥꯛ ꯂꯩ ꯃꯁꯛꯇꯝ ꯂꯥꯡꯕꯤꯗꯨꯅ ꯊꯋꯥꯏ ꯄꯥꯟꯕ ꯄꯨꯝꯅꯃꯛꯀꯤ ꯂꯩꯇꯥꯐꯝ ꯄꯤꯕꯤꯗꯨꯅ ꯏꯁꯤꯡ ꯑꯃꯗꯤ ꯂꯩꯄꯥꯛ ꯑꯅꯤꯒꯤ ꯁꯛꯇꯝ ꯁꯥꯒꯠꯄꯤꯗꯨꯅ ꯏꯁꯤꯡ ꯂꯛꯇꯒꯤ ꯂꯩꯁꯥ ꯐꯥꯎꯒꯠꯍꯟꯗꯨꯅ ꯃꯥꯂꯦꯝ ꯂꯩꯄꯥꯛ ꯑꯁꯤ ꯄꯥꯛꯍꯟꯒꯦ ꯆꯥꯎꯍꯟꯒꯦ ꯅꯅꯤꯡ ꯇꯧꯗꯨꯅ ꯃꯥꯂꯦꯝꯒꯤ ꯏꯁꯤꯡ ꯑꯃꯁꯨꯡ ꯂꯩꯁꯥ ꯂꯩꯄꯥꯛꯀꯤ ꯃꯔꯤꯕꯨ ꯑꯣꯏꯍꯟꯅꯤꯡꯕꯇ ꯑꯣꯏꯍꯟꯕꯤꯗꯨꯅ ꯏꯃꯥꯒꯤ ꯈꯨꯠꯇ パイリビ니 ꯍꯥꯏꯕꯕꯨ ꯇꯥꯛꯄꯤꯔꯤ ꯃꯊꯪꯗ 38 ꯁꯨꯕꯗ ꯅꯣꯡꯀꯤ ꯃꯂꯤ ꯁꯨꯂꯤ ꯄꯤ ꯍꯥꯏꯕꯁꯤꯒꯤ ꯋꯥꯡꯂꯣꯜꯗ ꯇꯦꯡꯕꯥꯟꯕ ꯑꯁꯤꯗ ꯍꯤꯡꯅꯅꯕꯒꯤꯗꯃꯛꯇ ꯆꯪꯂꯤꯕ ꯏꯁꯤꯡꯒꯤ ꯃꯔꯝꯕꯨ ꯐꯪꯖꯕ ꯌꯥꯅꯅꯕ ꯁꯤꯟꯕꯤꯔꯤꯕꯤ ꯍꯦ ꯃꯍꯧꯁꯥ ꯀꯧꯕꯤ ꯏꯃꯥꯎ ꯅꯍꯥꯛꯇꯅ ꯑꯣꯏꯍꯟꯕꯅꯤ ꯄꯨꯝꯅꯃꯛ ꯅꯍꯥꯛꯀꯤ ꯁꯈꯥꯏꯗꯒꯤ ꯏꯔꯩꯃ ꯆꯤꯡꯊꯣꯛꯄꯤꯗꯨꯅ ꯏꯁꯤꯡꯒꯤ ꯏꯄꯥꯛ ꯑꯣꯏꯍꯟꯕꯤꯕꯅꯤ ꯑꯃꯨꯛꯁꯨ ꯅꯣꯡꯂꯩ ꯁꯈꯥꯏ ꯄꯨꯊꯣꯛꯄꯤꯗꯨꯅ ꯏꯁꯤꯡꯒꯤ ꯂꯥꯡꯑꯣꯟꯕꯨ ꯅꯣꯡꯂꯩ ꯑꯣꯏꯅ ꯄꯨꯈꯠꯍꯟꯕꯤꯗꯨꯅ ꯅꯣꯡꯖꯨꯒꯤ ꯊꯧꯁꯤꯟꯁꯨ ꯄꯥꯏꯕꯤꯔꯤꯕꯤ ꯏꯃꯥ ꯅꯍꯥꯛꯅ ꯑꯗꯨꯅꯗꯤ ꯅꯣꯡ ꯆꯨꯍꯟꯒꯦ ꯆꯨꯍꯜꯂꯣꯏ ꯍꯥꯏꯕ ꯄꯨꯝꯅꯃꯛꯄꯨ ꯏꯃꯥ ꯅꯪꯅ ꯁꯤꯟꯕꯤꯔꯤꯕꯅꯤ ꯊꯧꯔꯥꯡꯕꯤꯔꯤꯕꯅꯤ ꯍꯥꯏꯕꯕꯨ ꯇꯥꯛꯄꯤꯕꯅꯤ 39 ꯁꯨꯕꯗ ꯀꯣꯡꯌꯥꯡ ꯋꯥꯂꯩ ꯁꯤꯂꯩ ꯄꯤ ꯍꯥꯏꯕꯁꯤꯒꯤ ꯋꯥꯡꯂꯣꯜꯗ ꯇꯥꯏꯕꯪ ꯄꯥꯟꯕ ꯍꯥꯏꯗꯨꯅ ꯁꯦꯝꯈ꯭ꯔꯕ ꯃꯥꯂꯦꯝ ꯂꯩꯀꯣꯏ ꯄꯨꯡ ꯑꯁꯤꯗ ꯍꯤꯡꯗꯨꯅ ꯂꯩꯔꯤꯕ ꯊꯋꯥꯏ ꯄꯥꯟꯕ ꯄꯨꯝꯅꯃꯛꯀꯤ ꯈꯨꯗꯛꯇ ꯐꯥꯎꯔꯛꯄ ꯏꯊꯤꯜ ꯑꯃꯗꯤ ꯁꯥꯐꯨꯁꯤꯡꯕꯨ ꯂꯥꯏꯅ ꯃꯥꯌꯣꯛꯅꯖꯕ ꯉꯝꯖꯅꯅꯕ
ꯏꯃꯥ ꯃꯍꯥꯛꯅ ꯊꯋꯥꯏ ꯄꯥꯟꯕ ꯄꯨꯝꯅꯃꯛꯇ ꯄꯥꯏꯔꯛꯀꯤ ꯂꯧꯁꯤꯡꯒꯤ ꯃꯉꯥꯜꯁꯨ ꯄꯤꯅꯕꯤꯔꯤꯕꯅꯤ꯫ ꯋꯥꯍꯩ ꯋꯥꯇꯥ ꯂꯩꯊꯣꯛ ꯂꯩꯁꯤꯟ ꯈꯨꯗꯛꯀꯤ ꯋꯥꯈꯜ ꯊꯣꯛꯍꯟꯕ ꯉꯝꯂꯤꯕ ꯄꯨꯝꯅꯃꯛ ꯑꯁꯤ ꯏꯃꯥ ꯅꯍꯥꯛꯅ ꯊꯋꯥꯏ ꯄꯥꯟꯕꯁꯤꯡ ꯑꯁꯤꯒꯤ ꯃꯤꯠꯇ, ꯂꯩꯗ, ꯅꯥꯇꯣꯟꯗ, ꯅꯥꯀꯣꯡꯗ ꯇꯣꯡꯕꯤꯗꯨꯅ ꯂꯩꯕꯗꯒꯤ ꯉꯝꯖꯔꯤꯕꯅꯤ ꯍꯥꯏꯕꯁꯤ ꯃꯇꯥꯡ ꯑꯁꯤꯗ ꯐꯣꯡꯗꯣꯛꯄꯤꯕꯅꯤ꯫ 38 ꯁꯨꯕꯗ ꯄꯥꯃꯦꯟ ꯎꯠꯇꯂꯩ ꯁꯤꯂꯩ ꯄꯤ ꯍꯥꯏꯕꯁꯤꯒꯤ ꯋꯥꯡꯂꯣꯜ ꯊꯝꯖꯒꯦ꯫ ꯃꯥꯂꯦꯝ ꯂꯩꯈꯣꯏ ꯄꯨꯡ ꯑꯁꯤꯗ ꯂꯩꯔꯤꯕ ꯊꯋꯥꯏ ꯄꯥꯟꯕ ꯄꯨꯝꯅꯃꯛꯇꯒꯤ ꯈꯥꯡꯕ ꯀꯟꯕꯤ ꯍꯥꯏꯔꯒꯗꯤ ꯄꯥꯝꯕꯤ ꯍꯥꯏꯅ ꯂꯩꯔꯤꯕꯁꯤꯡ ꯑꯁꯤꯅ ꯃꯍꯦꯜꯂꯦ꯫ ꯄꯥꯝꯕꯤꯁꯤꯡ ꯑꯁꯤꯗꯤ ꯑꯏꯪ ꯑꯁꯥ, ꯅꯣꯡꯂꯩ ꯅꯨꯡꯁꯤꯠ, ꯑꯈꯥꯛ ꯑꯔꯥꯎ ꯀꯌꯥꯕꯨ ꯀꯔꯤꯁꯨ ꯅꯥꯆꯨꯡꯗꯅ ꯇꯨꯃꯤꯟꯅ ꯃꯥꯏꯔꯣꯡ ꯌꯥꯖꯕꯤꯅꯤ꯫ ꯑꯁꯤꯒꯨꯝꯕ ꯄꯥꯃꯦꯜ ꯎꯄꯥꯜꯁꯤꯡꯅ ꯈꯥꯡꯕꯒꯨꯝ ꯄꯨꯝꯅꯃꯛꯀꯤ ꯃꯍꯨꯠ ꯁꯤꯟꯗꯨꯅ ꯑꯐ ꯐꯠꯇ ꯌꯦꯡꯁꯤꯟꯕꯤꯗꯨꯅ ꯄꯨꯝꯅꯃꯛꯀꯤ ꯃꯍꯨꯠ ꯁꯤꯟꯕꯤꯔꯤꯕꯤ ꯍꯥꯏꯔꯒꯗꯤ ꯍꯦ ꯏꯃꯥ ꯅꯍꯥꯛꯇꯅꯤꯅꯦ ꯍꯥꯏꯕꯕꯨ ꯃꯇꯥꯡ ꯑꯁꯤꯗ ꯐꯣꯡꯗꯣꯛꯄꯤꯕꯅꯤ꯫ 100 ꯁꯨꯕꯗ ꯈꯝꯅꯨꯡ ꯌꯥꯡꯇꯧ ꯄꯤꯊꯂꯥꯏ ꯄꯤ ꯍꯥꯏꯕꯁꯤꯒꯤ ꯋꯥꯡꯂꯣꯜꯗ ꯇꯥꯏꯕꯪꯒꯤ ꯆꯤꯟꯖꯥꯛ ꯆꯥꯖꯗ꯭ꯔꯤꯕ ꯑꯉꯥꯡ ꯅꯋꯥꯁꯤꯡꯕꯨ ꯇꯤꯟꯃꯨ ꯂꯥꯏꯃꯨꯁꯤꯡ, ꯁꯥꯔꯣꯏ ꯃꯤꯁꯧ ꯆꯪꯕꯁꯤꯡꯗꯒꯤ ꯀꯟꯕꯤꯗꯨꯅ ꯉꯥꯛꯄꯤ ꯁꯦꯟꯕꯤꯗꯨꯅ ꯅꯋꯥꯕꯨ ꯃꯃꯣꯟ ꯅꯣꯛꯍꯟꯕꯤꯔꯤꯕꯤ ꯄꯤꯊ꯭ꯔꯥꯏ ꯈꯣꯡꯗ꯭ꯔꯥꯏꯕꯤꯒꯤ ꯁꯛꯂꯣꯟꯒꯨꯝꯅ ꯇꯥꯏꯕꯪꯒꯤ ꯍꯛꯆꯥꯡꯅ ꯊꯋꯥꯏꯒ ꯈꯥꯏꯅꯔꯝꯗꯥꯏꯗ ꯇꯦꯡꯕꯥꯟꯕꯒꯤ ꯃꯄꯨ ꯃꯥꯒꯤ ꯃꯅꯥꯛꯇ ꯇꯥꯅ ꯊꯋꯥꯏꯅ ꯆꯠꯀꯗꯕ ꯂꯝꯕꯤꯕꯨ ꯏꯃꯥ ꯅꯪꯅ ꯑꯃꯨꯛꯁꯨ ꯊꯋꯥꯏꯕꯨ ꯂꯥꯟꯕꯤꯕꯒꯤ ꯃꯇꯝꯗ ꯈꯝꯅꯨꯡ ꯀꯤꯀꯣꯏ ꯂꯧꯋꯣꯟꯕꯤꯒꯤ ꯁꯛꯂꯣꯟ ꯂꯧꯗꯨꯅ ꯂꯦꯡꯕꯤꯔꯛꯇꯨꯅ ꯅꯣꯡꯀꯥ ꯂꯝꯕꯤꯕꯨ ꯇꯥꯛꯄꯤꯔꯤꯕꯤꯅꯤ ꯍꯥꯏꯕꯕꯨ ꯐꯣꯡꯗꯣꯛꯆꯕꯅꯤ꯫ 101 ꯁꯨꯕꯗ ꯑꯃꯝ ꯁꯤꯡꯀꯨꯝ ꯈꯣꯡꯊꯂꯥꯏ ꯄꯤ ꯍꯥꯏꯕꯁꯤꯒꯤ ꯃꯇꯥꯡꯗ ꯇꯦꯡꯕꯥꯟꯕꯒꯤ ꯃꯄꯨ ꯏꯕꯨꯡꯉꯣ ꯃꯥꯒꯤ ꯃꯅꯥꯛꯇ ꯇꯥꯅ ꯊꯋꯥꯏꯅ ꯆꯠꯈ꯭ꯔꯒ ꯊꯋꯥꯏ ꯑꯗꯨꯅ ꯑꯃꯟꯕ ꯍꯛꯆꯥꯡꯕꯨ ꯍꯨꯟꯗꯣꯛꯇꯨꯅ ꯑꯅꯧꯕ ꯍꯛꯆꯥꯡ ꯑꯃꯗ ꯑꯃꯨꯛ ꯂꯥꯛꯅꯅꯕꯒꯤ ꯈꯣꯡꯐꯝꯕꯨ ꯇꯥꯏꯁꯤꯟꯕꯤꯔꯤꯕꯤꯅꯤ ꯍꯥꯏꯕꯁꯤ ꯃꯇꯥꯡꯁꯤꯗ ꯊꯝꯕꯤꯔꯤ꯫ 102 ꯁꯨꯕꯗ ꯇꯥꯏꯕꯪ ꯐꯨꯡꯀꯥ ꯃꯩꯂꯤꯡꯕꯤ ꯍꯥꯏꯕꯁꯤꯒꯤ ꯃꯇꯥꯡꯗ ꯑꯃꯨꯛ ꯊꯝꯖꯒꯦ꯫ ꯏꯃꯥ ꯅꯍꯥꯛꯅ ꯁꯥꯌꯣꯟ ꯁꯈꯥꯏ ꯂꯥꯡꯉꯣꯟꯗꯨꯅ ꯇꯥꯏꯕꯪ ꯌꯨꯝꯊꯣꯡ ꯈꯨꯗꯤꯡꯗ ꯍꯤ ꯌꯥꯏ ꯂꯟ ꯊꯨꯝ ꯄꯤꯅꯕꯤꯗꯨꯅ ꯐꯨꯡꯒꯥ ꯂꯥꯏꯔꯨꯗ ꯀꯥꯏꯗꯣꯡꯕꯤ ꯏꯃꯣꯏꯅꯨ ꯑꯍꯣꯡ ꯑꯁꯥꯎꯕꯤꯒꯤ ꯁꯛꯇꯝ ꯄꯨꯊꯣꯛꯄꯤꯗꯨꯅ ꯇꯦꯡꯕꯥꯟꯕꯒꯤ ꯊꯋꯥꯏ ꯄꯥꯟꯕ ꯄꯨꯝꯅꯃꯛꯀꯤ ꯈꯣꯏꯗꯧ ꯌꯥꯐꯝ ꯐꯥꯗꯨꯅ ꯃꯇꯤꯛ ꯎꯠꯅ ꯇꯥꯏꯕꯪꯕꯨ ꯂꯤꯡꯕꯤꯔꯤꯕꯤ ꯏꯃꯥ ꯅꯍꯥꯛꯅꯤ꯫ ꯏꯃꯣꯏꯅꯨꯒꯤ ꯁꯥꯌꯣꯟ ꯁꯛꯇꯝꯕꯨ ꯏꯃꯥ ꯅꯍꯥꯛꯅ ꯂꯥꯡꯑꯣꯟꯕꯤꯗꯨꯅ ꯈꯣꯏꯃꯣꯝ ꯂꯥꯏꯔꯦꯝꯕꯤ ꯑꯍꯣꯡ ꯑꯁꯥꯎꯕꯤ ꯑꯣꯏꯅ ꯐꯨꯡꯒꯥ ꯃꯩ ꯌꯣꯛꯇꯨꯅ ꯃꯩꯒꯤ ꯀꯥꯟꯅꯕ ꯈꯪꯍꯜꯂꯤꯕꯗꯨꯁꯨ ꯏꯃꯥ ꯅꯍꯥꯛꯀꯤ ꯊꯧꯁꯤꯟꯅꯤ ꯍꯥꯏꯕꯗꯨ ꯃꯌꯦꯛ ꯁꯦꯡꯅ ꯐꯣꯡꯗꯣꯛꯄꯤꯔꯤꯕꯅꯤ꯫ 103 ꯁꯨꯕꯗ ꯇꯝꯄ ꯃꯩꯂꯤ ꯍꯥꯟꯇꯣꯡꯕꯤ ꯍꯥꯏꯕꯁꯤꯒꯤ ꯃꯇꯥꯡꯗ ꯑꯃꯨꯛ ꯊꯝꯖꯒꯦ꯫ ꯇꯦꯡꯕꯥꯟꯕꯒꯤ ꯃꯄꯨ ꯌꯥꯏꯕꯤꯔꯦꯜ ꯁꯤꯗꯕꯅ ꯃꯁꯛ ꯂꯦꯞꯇ꯭ꯔꯤꯉꯩ ꯑꯃꯝꯕꯅ ꯀꯣꯟꯁꯤꯟꯗꯨꯅ ꯂꯩꯔꯤꯉꯩꯗꯒꯤ ꯇꯥꯏꯕꯪ ꯄꯥꯟꯕꯁꯤꯕꯨ ꯁꯦꯝꯅꯅꯕ ꯃꯥꯂꯦꯝ ꯏꯃꯥ ꯅꯪꯕꯨ ꯈꯥꯝꯕꯤ ꯃꯩꯒꯤ ꯃꯩꯇ꯭ꯔꯦꯡ ꯑꯔꯥꯕ ꯃꯩꯐꯨꯅꯨꯡꯗꯒꯤ ꯆꯤꯡꯊꯣꯔꯛꯄꯗ ꯈ꯭ꯋꯥꯏꯗꯒꯤ ꯍꯥꯟꯕ ꯈꯣꯌꯨꯝ ꯂꯥꯏꯔꯦꯝꯕꯤ ꯑꯣꯏꯈꯤꯕꯤ ꯏꯃꯥ ꯅꯍꯥꯛꯅꯤ ꯍꯥꯏꯕꯕꯨ ꯐꯣꯡꯗꯣꯛꯄꯅꯤ꯫ 104 ꯁꯨꯕꯗ ꯂꯥꯏꯖ ꯏꯁꯤꯡ ꯀꯥꯟꯀꯟꯅ ꯄꯤ ꯍꯥꯏꯕꯁꯤꯒꯤ ꯃꯇꯥꯡꯗ ꯑꯗꯨꯒꯨꯝꯕ ꯂꯩꯍꯧ ꯅꯣꯡꯍꯧꯔꯛꯄꯗ ꯏꯃꯥ ꯅꯪꯕꯨ ꯈꯥꯝꯕꯤ ꯃꯩꯐꯨꯅꯨꯡꯗꯒꯤ ꯆꯤꯡꯊꯣꯔꯛꯈꯤꯕꯗ ꯅꯣꯡꯗꯝꯕ ꯃꯄꯨꯒꯤ ꯇꯥꯏꯕꯪ ꯀꯨꯝꯍꯩ ꯁꯦꯝꯕ ꯌꯥꯅꯅꯕ ꯃꯩꯒ ꯅꯨꯡꯁꯤꯠꯀ ꯄꯨꯂꯞꯅ ꯂꯤꯟꯌꯦꯠꯅꯍꯟꯗꯨꯅ ꯄꯨꯊꯣꯔꯛꯄ ꯏꯁꯤꯡꯒꯤ ꯃꯇꯤꯛꯁꯨ ꯏꯃꯥ ꯅꯍꯥꯛꯅꯤ꯫ ꯅꯐꯝꯗꯅ ꯇꯤꯛ ꯅꯌꯥꯏ ꯄꯨꯝꯕ ꯁꯤꯟꯅꯗꯨꯅ ꯇꯥꯏꯕꯪ ꯄꯨꯝꯕ ꯁꯦꯝꯕ ꯉꯝꯅꯅꯕ ꯏꯃꯥ ꯅꯍꯥꯛꯀꯤ ꯈ꯭ꯋꯥꯡꯒꯤ ꯁꯔꯨꯛ ꯐꯥꯎꯕꯗ ꯂꯥꯏꯖ ꯏꯁꯤꯡꯅ ꯐꯤꯖꯦꯠ ꯑꯣꯏꯍꯟꯈꯤꯕꯤꯅꯤ ꯍꯥꯏꯕꯗꯤ ꯃꯩꯁꯤꯡ ꯅꯨꯡꯁꯤꯠ ꯃꯔꯝ ꯑꯍꯨꯝ ꯄꯨꯟꯅ ꯄꯨꯊꯣꯛꯈꯤꯕꯤꯅꯤ ꯍꯥꯏꯕꯅꯤ꯫ ꯑꯗꯨꯒ ꯃꯤꯠꯌꯦꯡ ꯑꯃꯔꯣꯝꯗꯅ ꯏꯃꯥ ꯅꯍꯥꯛꯇꯤ ꯃꯥꯂꯦꯝ ꯂꯩꯃ ꯑꯣꯏꯕꯤꯅꯤꯅ ꯑꯇꯣꯡꯕ ꯀꯪꯐꯥꯜꯒꯤ ꯁꯔꯨꯛꯁꯤꯡꯅ ꯑꯁꯪꯕ ꯅꯥꯄꯤꯁꯤꯡ ꯎꯄꯥꯜ ꯋꯥꯄꯥꯜꯁꯤꯡꯅ ꯐꯨꯔꯤꯠ ꯑꯣꯏꯗꯨꯅ ꯂꯧꯔꯒ ꯑꯀꯨꯠꯄ ꯃꯐꯝꯁꯤꯡ ꯑꯁꯤꯕꯨꯅ ꯏꯃꯥꯒꯤ ꯈꯣꯡꯒꯤ ꯁꯔꯨꯛ ꯑꯣꯏꯅ ꯂꯧꯔꯒ ꯏꯁꯤꯡꯅ ꯊꯨꯝꯖꯤꯟꯗꯨꯅ ꯏꯄꯥꯛ ꯑꯣꯏꯅ ꯂꯩꯕ ꯑꯗꯨꯕꯨ ꯐꯅꯦꯛꯅ ꯂꯩꯇꯦꯡ ꯑꯣꯏꯅ ꯁꯦꯠꯂꯤꯕꯤ ꯂꯥꯏꯔꯦꯝꯕꯤ ꯑꯃꯒꯨꯝꯅ ꯁꯥꯒꯠꯂꯒ ꯌꯦꯡꯕ ꯃꯤꯠꯌꯦꯡꯗ ꯑꯗꯨꯃꯛ ꯐꯣꯡꯗꯣꯛꯄꯤꯕ ꯑꯗꯨꯃꯥꯏꯅ ꯌꯦꯡꯕꯤꯔꯕꯁꯨ ꯌꯥꯏ꯫ 105 ꯃꯥꯏꯀꯩ ꯁꯤꯡꯊꯥ ꯉꯝꯗꯔꯤꯕꯤ ꯍꯥꯏꯕꯁꯤꯒꯤ ꯃꯇꯥꯡꯗ ꯑꯃꯨꯛ ꯊꯝꯖꯒꯦ꯫ ꯇꯦꯡꯕꯥꯟꯕ ꯑꯁꯤ ꯑꯣꯏꯅꯅꯕ ꯁꯦꯝꯒꯠ ꯁꯥꯒꯠꯄꯗ ꯏꯃꯥ ꯂꯩꯃꯔꯦꯟ ꯁꯤꯗꯕꯤ ꯃꯍꯥꯛꯇꯒꯤ ꯄꯨꯊꯣꯛꯈꯤꯕ ꯍꯤ ꯌꯥꯏ ꯀꯌꯥꯗꯒꯤ ꯏꯃꯥꯒꯤ ꯅꯁꯛ ꯑꯣꯏꯕꯤ ꯂꯥꯏꯔꯦꯝꯕꯤ ꯀꯌꯥ ꯄꯨꯊꯣꯛꯄꯤꯈꯤꯕꯅꯤ꯫ ꯅꯪꯒꯤ ꯁꯅꯥ ꯂꯤꯟꯀꯣꯏꯗꯒꯤ ꯊꯣꯛꯈꯤꯕ ꯊꯋꯥꯏ ꯄꯥꯟꯕꯁꯤꯡꯒꯤ ꯊꯣꯛꯅꯐꯝ ꯊꯣꯡꯖꯤꯟ ꯃꯁꯤꯡ ꯊꯤꯉꯝꯗꯅ ꯌꯥꯝꯕꯤꯅꯤ ꯍꯥꯏꯕꯕꯨ ꯃꯇꯥꯡ ꯑꯁꯤꯗ ꯐꯣꯡꯗꯣꯛꯄꯤꯕꯅꯤ꯫ 106 ꯁꯨꯕꯗ ꯃꯥꯂꯪ ꯅꯨꯡꯁꯤꯠ ꯇꯣꯡꯂꯤꯄꯤ ꯍꯥꯏꯕꯁꯤꯒꯤ ꯃꯇꯥꯡꯗ ꯑꯃꯨꯛ ꯊꯝꯖꯒꯦ꯫ ꯍꯦ ꯏꯃꯥ ꯅꯍꯥꯛꯀꯤ ꯅꯇꯤꯛ ꯅꯌꯥꯏꯗꯤ ꯃꯥꯂꯦꯝ ꯂꯩꯃꯥꯏꯁꯤꯗ ꯁꯤꯠꯂꯤꯕ ꯑꯀꯤꯕ ꯐꯪꯂꯕ ꯅꯣꯡꯂꯩ ꯅꯨꯡꯁꯤꯠ
ꯃꯈꯜ ꯀꯌꯥ ꯂꯩꯔꯤꯕ ꯑꯀꯤꯕ ꯐꯪꯂꯕ ꯁꯥꯍꯨꯝ ꯁꯥꯐꯨ ꯀꯌꯥ ꯑꯁꯤꯒꯁꯨ ꯂꯣꯏꯅꯗꯨꯅ ꯄꯥꯏꯉꯝꯕꯤꯅꯤ꯫ ꯅꯨꯡꯁꯤꯠꯀꯤ ꯃꯥꯡꯖꯤꯟ ꯊꯥꯗꯨꯅ ꯅꯣꯡꯂꯩ ꯇꯣꯡꯗꯨꯅ ꯁꯥꯗꯣꯡ ꯑꯣꯏꯔꯤꯕꯤ ꯍꯥꯏꯕ ꯃꯇꯤꯛꯄꯨ ꯃꯇꯥꯡ ꯑꯁꯤꯗ ꯐꯣꯡꯗꯣꯛꯆꯕꯅꯤ꯫ ꯆꯥꯝꯃ ꯁꯨꯞꯅ ꯇꯔꯦꯠ ꯁꯨꯕꯗ ꯂꯩꯆꯤꯟ ꯁꯤꯐꯥ ꯈꯣꯡꯀꯥꯎꯄꯤ ꯍꯥꯏꯕꯁꯤꯒꯤ ꯃꯇꯥꯡꯗ ꯑꯃꯨꯛ ꯊꯝꯖꯒꯦ꯫ ꯑꯃꯨꯛꯁꯨ ꯃꯥꯂꯦꯝꯒꯤ ꯑꯏꯪ ꯑꯁꯥ ꯑꯍꯣꯡꯕ ꯂꯩꯕꯒꯨꯝꯅ ꯏꯃꯥꯒꯤ ꯁꯛꯂꯣꯟ ꯍꯣꯡꯕꯤꯗꯨꯅ ꯀꯨꯞꯈ꯭ꯔꯕ ꯃꯅꯤꯟꯒꯤ ꯏꯔꯤꯛ ꯃꯌꯥꯝꯅ ꯄꯨꯟꯁꯤꯟꯗꯨꯅ ꯁꯦꯝꯕ ꯄꯥꯔꯕ ꯂꯩꯆꯤꯜꯂꯛꯇ ꯏꯃꯥ ꯅꯪꯗꯤ ꯆꯤꯡ ꯂꯦꯝꯖꯅ ꯈꯣꯡꯗꯥꯔꯤꯕꯤꯅꯤ, ꯇꯧꯅꯤꯡꯕꯇ ꯇꯧꯉꯝꯕꯤꯅꯤ ꯍꯥꯏꯕ ꯃꯇꯥꯡ ꯑꯁꯤꯗ ꯐꯣꯡꯗꯣꯛꯄꯤꯕꯅꯤ꯫ ꯃꯊꯪꯗ ꯆꯥꯝꯃ ꯁꯨꯞꯅ ꯅꯤꯄꯥꯟ ꯁꯨꯕꯗ ꯑꯃꯨꯛ ꯊꯝꯖꯒꯦ꯫ ꯌꯣꯏꯄꯨ ꯂꯩꯃ ꯑꯆꯤꯄꯤ ꯍꯥꯏꯕꯁꯤꯒꯤ ꯋꯥꯡꯂꯣꯔꯗ ꯑꯁꯨꯝꯅ ꯃꯇꯝ ꯂꯩꯕ ꯈꯤꯕꯤꯛꯇ ꯊꯣꯠꯅ ꯅꯧꯅ ꯆꯤꯡꯅ ꯂꯦꯝꯅ ꯂꯩꯕꯤ ꯃꯇꯝ ꯂꯩꯕ ꯈꯤꯕꯤꯛꯇ ꯃꯊꯣꯠ ꯀꯥꯔꯛꯄꯤ ꯑꯣꯏꯗꯨꯅꯇ ꯂꯩꯔꯤꯕꯤ ꯏꯃꯥ ꯑꯣꯏꯕꯤ ꯄꯨꯝꯅꯃꯛꯀꯤ ꯃꯆꯤ ꯍꯥꯏꯕꯗꯤ ꯍꯧꯔꯛꯐꯝ ꯑꯣꯏꯍꯟꯐꯝ ꯃꯔꯨ ꯑꯣꯏꯔꯤꯕꯤ ꯅꯥꯇꯤꯛ ꯅꯌꯥꯏꯇꯕꯨ ꯁꯩꯊꯥꯕꯒꯤ ꯂꯣꯏꯅꯥꯏꯗꯅ ꯂꯩꯍꯧꯔꯒꯗꯕꯤ ꯍꯦ ꯏꯃꯥ ꯂꯩꯃꯔꯦꯜ ꯁꯤꯗꯕꯤꯌꯣ, ꯏꯃꯥꯒꯤ ꯃꯤꯡꯈꯩꯔꯦꯜ ꯈꯔꯗꯪ ꯊꯧꯒꯟꯖꯕ ꯐꯪꯖꯕ ꯄꯣꯛꯆꯕꯒꯤ ꯃꯍꯩ ꯌꯥꯟꯖꯒꯤ꯫ ꯏꯃꯥ ꯍꯦ ꯏꯃꯥ ꯅꯇꯝꯕꯥꯛꯇ ꯄꯣꯛꯆꯕꯅꯤ, ꯅꯇꯝꯕꯥꯛꯇ ꯊꯋꯥꯏ ꯄꯤꯈꯝꯅꯖꯒꯤ, ꯅꯪꯒꯤꯗꯃꯛꯇ ꯍꯤꯡꯖꯒꯤ, ꯅꯪꯒꯤꯗꯃꯛꯇ ꯁꯤꯖꯒꯤ, ꯊꯋꯥꯏꯒ ꯍꯛꯆꯥꯡꯒ ꯈꯥꯏꯅꯗ꯭ꯔꯤꯕ ꯐꯥꯎꯕꯗꯤ ꯏꯃꯥꯒꯤ ꯃꯤꯡꯈꯩ ꯁꯣꯟꯖꯗꯨꯅ ꯄꯨꯟꯁꯤ ꯑꯁꯤ ꯂꯦꯟꯖꯒꯤ꯫ ꯄꯤꯅꯕꯤꯌꯨ ꯅꯊꯧꯖꯥꯜ ꯍꯦ ꯏꯃꯥ ꯂꯩꯃꯔꯦꯜ ꯁꯤꯗꯕꯤꯌꯣ, ꯃꯄꯣꯛ ꯃꯄꯣꯛ ꯈꯨꯗꯤꯡꯗ ꯏꯃꯥꯒꯤ ꯃꯤꯡꯈꯩ ꯁꯣꯟꯖꯕ, ꯏꯃꯥꯒꯤ ꯂꯥꯏꯅꯤꯡꯕ ꯅꯤꯡꯖꯗꯨꯅ ꯏꯃꯥꯒꯤ ꯊꯧꯒꯜꯕ ꯐꯪꯖꯕ ꯄꯤꯅꯕꯤꯌꯨꯀꯣ ꯍꯦ ꯏꯃꯥ꯫ ꯑꯁꯨꯝꯅ ꯑꯩꯈꯣꯏꯅ ꯃꯤꯡꯈꯩꯔꯦꯜ 109 ꯑꯁꯤ ꯊꯝꯖꯕ ꯂꯣꯏꯖꯔꯦ꯫ ꯉꯁꯤꯒꯤꯗꯃꯛꯇꯗꯤ ꯀꯪꯂꯩꯆꯥꯁꯤꯡꯗꯒꯤ ꯀꯥꯏꯅꯅꯕ ꯌꯥꯊꯪ ꯅꯤꯖꯔꯤ꯫ ꯃꯊꯪꯒꯤ ꯇꯥꯡꯀꯛꯇ ꯑꯩꯈꯣꯏꯅ ꯃꯃꯥꯡꯗ ꯍꯥꯟꯅ ꯊꯝꯒꯦ ꯈꯟꯖꯔꯝꯕ ꯂꯩꯁꯦꯝꯂꯣꯜꯒꯤ ꯋꯥꯔꯤ ꯑꯗꯨ ꯄꯔꯤꯡ ꯅꯥꯏꯅ ꯑꯃꯨꯛ ꯀꯪꯂꯩꯆꯥ ꯃꯤꯌꯥꯝꯗ ꯊꯝꯅꯅꯕ ꯍꯣꯠꯅꯖꯔꯛꯀꯦ꯫ ꯑꯗꯨꯅ ꯃꯇꯝ ꯉꯥꯏꯕꯤꯌꯨ ꯍꯥꯏꯕꯁꯤ ꯍꯥꯏꯖꯔꯒ ꯉꯁꯤꯒꯤꯗꯃꯛꯇꯗꯤ ꯑꯔꯣꯏꯕ ꯑꯣꯏꯅ ꯑꯃꯨꯛꯀꯁꯨ ꯈꯨꯔꯨꯝꯖꯔꯤ꯫